ꯃꯨꯛꯕꯥꯡꯁꯦ ꯅꯨꯡꯇꯤꯒꯤ ꯇꯧꯕ ꯉꯝꯕ ꯑꯣꯏꯕ ꯏꯇꯥꯎ꯫ ꯗꯥꯛ ꯂꯧ ꯊꯣꯝꯗꯠꯀꯦꯕ ꯁꯤꯁꯦ꯫ ꯕꯛ ꯂꯧ ꯁꯦꯠꯀꯦ ꯌꯦꯡꯉꯣ꯫ ꯁꯤꯁꯦ ꯃꯣꯏ ꯑꯍꯨꯝꯒꯤ ꯆꯥꯛꯈꯣꯝꯗꯨꯒ ꯆꯥꯎ ꯃꯥꯟꯅꯔꯝꯅꯤ꯫ ꯂꯦꯞꯂꯔꯣ ꯂꯥꯛꯂꯣ ꯏꯃꯥꯡꯁꯤꯗ, ꯌꯦꯡꯖꯒꯦ ꯅꯨꯡꯁꯤꯕꯤ ꯃꯥꯏꯊꯣꯡꯗꯣ꯫ ꯅꯪꯒꯤ ꯑꯩꯒꯤ ꯅꯨꯡꯁꯤ ꯋꯥꯔꯤ ꯅꯤꯡꯁꯤꯡꯂꯤ ꯉꯁꯤꯁꯨ, ꯀꯔꯝꯕ ꯅꯨꯡꯁꯤꯒꯤ ꯆꯥꯡꯌꯦꯡꯅꯣ? ꯌꯦꯡꯕꯤꯔꯤꯕ ꯃꯌꯥꯝꯕꯨ ꯑꯍꯥꯟꯕꯃꯛꯇ ꯂꯤꯇꯜꯁ ꯃꯨꯛꯕꯥꯡꯅ ꯃꯀꯣꯛ ꯉꯝ ꯈꯨꯔꯨꯝꯖꯔꯤ꯫ ꯃꯌꯥꯝ, ꯉꯁꯤꯗꯤ ꯑꯩꯒꯤ ꯍꯟꯗꯛ ꯖꯔꯅꯤ ꯆꯠꯃꯤꯟꯅꯔꯨꯕ ꯏꯃꯥꯟꯅꯕꯈꯩꯒ ꯂꯥꯛꯑꯦ꯫ ꯏꯅꯥꯎ ꯑꯅꯤ ꯂꯩꯔꯦ, ꯑꯩꯒꯤ ꯏꯇꯥꯎ ꯂꯩꯔꯦ꯫ ꯑꯩꯈꯣꯏ ꯉꯁꯤ ꯆꯥꯖꯗꯣꯏꯁꯤꯅ ꯉꯥꯅꯨꯅꯦ, ꯄꯣꯛ ꯃꯈꯣꯡ ꯂꯩꯔꯦ, ꯑꯗꯒꯤ ꯃꯤꯃꯤ ꯁꯤꯡꯖꯨ, ꯑꯗꯒꯤ ꯀꯂꯦꯖꯥ ꯃꯔꯤꯟ ꯃꯦꯠꯄ꯫ ꯑꯗꯨꯒꯤ ꯋꯥꯁꯦ ꯀꯨꯏꯅ ꯉꯥꯡ, ꯅꯣꯏ ꯀꯩꯀꯩ? ꯑꯁ, ꯀꯩꯝ ꯍꯥꯏꯅꯤꯡꯗꯦꯗ ꯑꯩꯈꯣꯏꯗꯤ꯫ ꯆꯥꯅꯤꯡꯕꯅ ꯍꯛꯆꯥꯡꯁꯦ꯫ ꯌꯥꯗ꯭ꯔꯦꯕ꯫ ꯃꯨꯛꯕꯥꯡꯁꯦ ꯅꯨꯡꯇꯤꯒꯤ ꯇꯧꯕ ꯉꯝꯕ ꯑꯣꯏꯕ ꯏꯇꯥꯎ꯫ ꯇꯣꯏꯅ ꯂꯥꯛꯀꯦ꯫ ꯍꯧꯁꯤꯔꯥ ꯑꯗꯨꯗꯤ? ꯃꯌꯥꯝꯗꯣ ꯑꯗꯨꯗꯤ ꯍꯧꯅꯕ ꯇꯧꯔꯁꯦ꯫ ꯖꯩ ꯍꯤꯟ꯫ ꯖꯩ ꯍꯤꯟ꯫ ꯆꯥꯕ ꯅꯨꯡꯉꯥꯏꯅꯕ꯫ ꯍꯧꯔꯁꯦ, ꯍꯧꯔꯁꯦ꯫ ꯍꯧꯔꯁꯦ꯫ ꯆꯪꯁꯤꯜꯂꯁꯦ ꯑꯗꯨꯒ꯫ ꯑꯩꯅ ꯃꯍꯤꯁꯦ ꯑꯁꯣꯝꯗ ꯂꯣꯏ ꯆꯠꯈ꯭ꯔꯦꯕ ꯃꯍꯤꯗꯣ꯫ ꯌꯥꯔꯦ, ꯌꯥꯔꯦ꯫ ꯀꯩꯁꯨ ꯀꯥꯏꯗꯦ, ꯀꯩꯁꯨ ꯀꯥꯏꯗꯦ꯫ ꯅꯪ ꯆꯠꯊꯣꯛꯈ꯭ꯔꯗꯤ ꯅꯪ ꯎꯖꯔꯝꯃꯣꯏꯀꯣ꯫ ꯆꯠꯊꯣꯛ, ꯆꯠꯊꯣꯛ꯫ ꯑꯁ, ꯃꯌꯥꯏꯁꯤꯗ ꯀꯩꯅꯣ ꯇꯧꯔꯒꯦ꯫ ꯃꯊꯨꯟꯁꯤ ꯑꯝꯗ ꯑꯩ ꯇꯧꯔꯒꯦ꯫ ꯇꯧꯁꯜꯂꯣ꯫ ꯃꯁꯥꯗꯣ ꯀꯅꯥꯝ ꯇꯧꯔꯛꯑꯣ꯫ ꯃꯐꯩꯗꯨꯁꯨ ꯀꯛꯊꯠ ꯂꯩꯔꯝꯃꯤꯅꯦ ꯍꯥꯏꯕ, ꯁꯦꯝꯃꯒ꯫ ꯁꯥꯅ ꯆꯥꯒꯦꯀꯣ꯫ ꯄꯣꯠꯁꯦ꯫ ꯄꯗ꯭ꯔ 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 ꯇꯧꯔꯦ ꯁꯤꯗꯤ꯫ ꯑꯆꯝꯕ ꯑꯃ ꯍꯥꯟꯅ ꯊꯥꯖꯤꯟꯗ꯭ꯔꯗꯤꯀꯣ꯫ ꯀꯔꯤꯒꯤ ꯑꯆꯝꯕꯅꯣꯗ? ꯑꯩꯁꯦ ꯁꯤ ꯆꯝꯃꯦ꯫ ꯉꯁꯥꯏ ꯆꯥꯔꯤ ꯃꯌꯥꯝꯗꯨ꯫ ꯆꯝꯃꯦ꯫ ꯍꯥꯎꯋꯦ, ꯀꯅꯥ ꯊꯣꯡꯉꯤꯅꯣ? ꯑꯩꯅ ꯊꯣꯡꯕꯅꯦ꯫ ꯍꯥꯏꯍꯟꯅꯤꯡꯉꯝꯃꯅꯤ꯫ ꯑꯩꯈꯣꯏ ꯗꯤꯀꯥꯁꯅ ꯊꯣꯡꯕꯅꯦ꯫ ꯑꯗꯣ ꯑꯁꯤꯅ ꯑꯣꯛ ꯃꯈꯣꯡ ꯐꯨꯠꯄꯅꯤꯀꯣ꯫ ꯃꯨꯛꯕꯥꯡꯁꯦ ꯑꯩꯈꯣꯏ ꯏꯇꯥꯎꯒ ꯑꯩꯒ ꯀꯅꯥꯅ ꯍꯦꯟꯅ ꯄꯛꯆꯒꯗꯒꯦꯗꯣ ꯃꯌꯥꯝꯅ ꯀꯃꯦꯟꯗ ꯑꯗꯨꯝ ꯊꯥꯗꯕꯤꯔꯝꯃꯣ꯫ ꯄꯣꯠꯁꯦ꯫ ꯃꯈꯣꯡꯗꯣ ꯆꯝꯕ ꯍꯥꯎꯋꯦ꯫ ꯅꯪꯅ ꯇꯧꯔꯛꯀꯦꯕ꯫ ꯌꯥꯏꯍꯦ ꯁꯤꯗꯤ꯫ ꯅꯪ ꯆꯝꯄ꯭ꯔꯥ ꯁꯨꯝꯅꯤ, ꯁꯨꯝꯖꯤꯜꯂꯣ ꯑꯝꯇ꯫ ꯀꯥꯎꯕ꯫ ꯑꯩꯗꯤ ꯖꯔ ꯁꯨꯝꯖꯟꯕꯤ ꯑꯃ ꯂꯩ ꯑꯩꯒꯤ꯫ ꯌꯥꯏ, ꯌꯥꯏ, ꯌꯥꯝ ꯊꯤ ꯌꯥꯏ꯫ ꯀꯥꯞꯄꯤꯍꯦ ꯃꯌꯥꯝꯒꯤ꯫ ꯐꯖꯅ ꯅꯣꯏꯈꯠꯂꯦꯕ꯫ ꯅꯣꯏꯅꯤ ꯅꯪ ꯈꯨꯆꯥꯗꯣ ꯀꯩꯅꯣ? ꯑꯗꯨꯒ ꯀꯩꯅꯣꯁꯦ, ꯍꯟꯗꯛꯀꯤ ꯄꯟꯖꯥꯕ ꯆꯠꯄꯗꯣ, ꯑꯩ ꯏꯁꯤꯡ ꯅꯨꯡꯁꯤꯠ ꯆꯥꯟꯅꯗꯦ꯫ ꯃꯤ ꯃꯔꯤꯗ, ꯃꯤ ꯃꯔꯤ ꯆꯥꯛ ꯁꯣꯛꯇꯨ ꯃꯊꯟ ꯆꯥꯏ꯫ ꯐꯖꯅ ꯃꯨꯁꯜꯂꯦꯕ꯫ ꯃꯤ ꯃꯔꯤ ꯆꯥꯛ꯫ ꯑꯗꯩ ꯈꯔ ꯆꯥꯎ ꯅꯝꯃꯨꯗ ꯑꯗꯨꯗꯤ꯫ ꯅꯪ ꯆꯦꯂꯦꯟꯖ ꯀꯥꯏꯗꯨꯕꯨ? ꯆꯥꯎꯗꯦ, ꯆꯥꯎꯗꯦ꯫ ꯌꯦꯡꯉꯨꯁꯦ, ꯁꯤ ꯌꯦꯡꯉꯨ꯫ ꯑꯩꯈꯣꯏꯗꯤ ꯋꯥ ꯉꯥꯡꯉꯔꯣꯏ꯫ ꯑꯣꯏꯖꯗꯕꯅꯦ ꯋꯥ ꯉꯥꯡꯕ꯫ ꯑꯩꯈꯣꯏꯗꯤ ꯋꯥ ꯉꯥꯡꯕꯁꯦ ꯑꯩꯗꯤ ꯈꯔ ꯉꯥꯡꯒꯜꯂꯦ꯫ ꯀꯣꯛ ꯄꯥꯏꯔꯛꯀꯦ꯫ ꯃꯁꯥꯒꯤ꯫ ꯁꯤꯡꯖꯨꯒ ꯀꯂꯦꯖꯥ ꯃꯦꯠꯄꯒ ꯇꯧꯔꯛꯀꯦ꯫ ꯇꯤꯜꯍꯧꯁꯤꯒꯀꯣ꯫ ꯈꯔꯗꯤ ꯆꯤꯜꯂꯦ꯫ ꯑꯗꯨ ꯃꯦꯃꯣꯔꯤ ꯑꯣꯏꯅꯕꯅꯦ ꯑꯗꯨꯝ꯫ ꯑꯩꯈꯣꯏ ꯅꯨꯡꯁꯤ ꯆꯥꯟꯅꯅ꯫ ꯑꯁ, ꯍꯟꯗꯛ ꯖꯔꯅꯤ ꯌꯥꯝ ꯊꯤ ꯅꯨꯡꯉꯥꯏꯗ꯫ ꯁꯤꯃ ꯄꯥꯏꯁꯤꯔꯥ? ꯑꯁ, ꯆꯥꯎꯋꯦ ꯁꯤꯗꯤ꯫ ꯆꯥꯎꯕꯅꯤ, ꯆꯥꯎꯕꯅꯤ꯫ ꯀꯨꯞꯁꯜꯂꯦ꯫ ꯇꯧꯔꯦ꯫ ꯀꯅꯥꯅ ꯊꯣꯡꯒꯦ ꯁꯦ? ꯑꯩꯅ ꯊꯣꯡꯕꯅꯦꯃꯦ꯫ ꯅꯪ ꯗꯥꯅ꯫ ꯋꯥꯅ ꯉꯥꯡꯉꯦ ꯅꯥꯕ꯫ ꯑꯩ ꯆꯥꯔꯝꯗꯥꯏ ꯂꯥꯛꯄꯅꯦ꯫ ꯀꯩꯝ ꯌꯥꯎꯗ꯭ꯔꯦ꯫ ꯂꯧꯗ꯭ꯔꯣ? ꯐꯖꯔꯦ꯫ ꯑꯣꯛ ꯑꯃ ꯆꯝꯅ ꯐꯨꯠꯄꯅꯤ ꯉꯥꯏꯍꯥꯛ꯫ ꯌꯥꯝ ꯚꯤꯗꯤꯑꯣꯁꯦ ꯑꯗꯨꯝ ꯂꯣꯏꯕꯨꯛ ꯌꯦꯡꯕꯤꯌꯨꯀꯣ꯫ ꯑꯩꯈꯣꯏ ꯁꯤꯡꯒꯔ ꯑꯐꯥꯎꯕ ꯑꯃ ꯌꯥꯎꯋꯦꯕꯀꯣ꯫ ꯏꯁꯩ ꯇꯥꯍꯜꯂꯛꯀꯅꯤ꯫ ꯀꯨꯏꯔꯕꯅꯤ ꯉꯥꯏꯖꯔꯛꯄ꯫ ꯍꯧꯔꯦ꯫ ꯃꯨꯛꯕꯥꯡꯁꯦ ꯉꯥꯏꯖꯔꯛꯄ ꯍꯥꯏꯕꯅꯤꯅ꯫ ꯑꯝꯇꯪꯗꯤꯅꯦꯀꯣ꯫ ꯑꯩꯈꯣꯏ ꯁꯦꯚꯤꯌꯔ ꯂꯥꯛꯑꯦ, ꯑꯩꯈꯣꯏ ꯍꯦꯔꯣ꯫ ꯆꯤꯟ ꯅꯨꯡꯗ ꯈꯔ ꯇꯩ ꯋꯥꯔꯧꯕꯤꯅꯨ꯫ ꯑꯝꯇ ꯇꯧꯔꯦ ꯑꯝꯇ꯫ ꯑꯩꯒꯤꯅ꯫ Thank you very much. ꯐꯖꯩ ꯏꯇꯥꯎ꯫ ꯃꯆꯥꯗꯤ ꯃꯊꯦꯜꯁꯦ꯫ ꯀꯥꯎꯔꯕꯣ? ꯃꯊꯦꯜꯁꯦ꯫ ꯃꯄꯨꯡ ꯐꯥꯕ ꯍꯥꯏꯇꯥꯔꯦ꯫ ꯕ꯭ꯔꯗꯔꯅ ꯂꯣꯏ ꯀꯥꯎꯕ ꯆꯥꯕ꯫ ꯄꯣꯠꯁꯦ꯫ ꯏꯔꯣꯝꯕ ꯑꯝꯇꯪꯒ ꯌꯥꯎꯔꯝꯃꯅꯤ꯫ ꯆꯥꯔꯦ ꯐꯩ ꯑꯩꯅ꯫ ꯃꯊꯦꯜ ꯌꯥꯝꯃꯟꯗꯅꯀꯣ꯫ ꯆꯥꯛꯁꯦ ꯑꯃ ꯍꯨꯛꯄꯗ ꯑꯃ ꯁꯦꯠꯆꯟꯕꯅꯦ꯫ ꯀꯥꯎꯕꯤꯅꯦꯕ꯫ ꯀꯥꯎꯋꯦ꯫ ꯍꯥꯎꯕꯁꯨ ꯂꯣꯏꯔꯦ꯫ ꯅꯍꯥꯟ ꯇꯧꯔꯤꯅꯦ꯫ ꯂꯧꯔꯣ ꯍꯟ ꯇꯞ ꯇꯞꯅ꯫ ꯑꯩꯅ ꯑꯩ ꯎꯕ꯭ꯔꯣ? ꯑꯩꯅ ꯑꯩ ꯎꯕ ꯅꯠꯇ꯭ꯔꯣ? ꯄꯨꯂꯞ ꯎꯕ ꯅꯠꯇ꯭ꯔꯣ? ꯊꯦꯡꯗꯤ ꯊꯦꯡꯉꯨꯔꯅꯨ꯫ ꯊꯦꯡꯉꯗꯤ ꯍꯧꯔꯦ ꯃꯀꯣꯛꯇꯩ ꯑꯃꯨꯛ꯫ ꯑꯁ, ꯉꯥꯅꯨ ꯄꯤꯁꯁꯤꯗꯤ꯫ ꯃꯁꯥ ꯑꯃ ꯆꯥ ꯂꯣꯏꯗ꯭ꯔꯤ꯫ ꯍꯣꯏ, ꯌꯥꯕ꯫ ꯃꯊꯪꯒꯤ ꯑꯩꯈꯣꯏꯒꯤ ꯉꯥꯅꯨꯗꯤ ꯋꯤꯜꯁꯟꯅ ꯂꯩꯅꯤ꯫ ꯚꯤꯗꯤꯑꯣ ꯃꯅꯨꯡꯗ ꯍꯥꯏꯍꯧꯕꯅꯦ꯫ ꯇꯧꯍꯧꯔꯁꯦ ꯅꯣꯏꯒꯤꯗ꯫ ꯂꯩꯔꯛꯀꯅꯤ ꯍꯥꯏ ꯃꯥ꯫ ꯅꯣꯏꯗꯣ ꯂꯥꯛꯑ ꯇꯧꯍꯧꯔꯁꯦꯕ꯫ ꯑꯩ ꯂꯩꯐꯝꯗ ꯑꯃꯨꯛ ꯅꯝꯖꯔꯛꯑꯒꯦ ꯃꯊꯪꯗꯤ꯫ View of the day of the year. ꯃꯍꯤꯗꯣ ꯃꯥ ꯆꯠꯈ꯭ꯔꯃꯤꯅ꯫ ꯐꯖꯔꯦ꯫ ꯈꯨꯠꯂꯥꯏꯕꯣꯏꯁꯦ ꯑꯝꯇꯪ ꯊꯣꯝꯇꯠꯆꯔꯛꯀꯦ꯫ ꯑꯝꯇ ꯏꯟꯁꯤꯜꯂꯨ ꯃꯣꯏꯗꯣ꯫ ꯗꯥꯛ ꯂꯥꯎ ꯊꯣꯝꯇꯠꯀꯦꯕ ꯁꯤꯁꯦ꯫ ꯕꯛ ꯂꯥꯎ ꯁꯦꯠꯀꯦ ꯌꯦꯡꯉꯣ꯫ ꯁꯤꯁꯦ ꯅꯥꯀꯟ ꯑꯃꯅꯦ꯫ ꯄꯛ ꯂꯥꯎ ꯁꯦꯠꯇꯠꯀꯦ ꯌꯦꯡꯉꯣ꯫ ꯑꯦ, ꯗꯥ ꯇꯣꯂꯥꯕ ꯆꯥꯛꯇꯣ ꯍꯥꯏꯐꯦꯠꯇꯪ ꯌꯦꯡꯉꯨꯒꯦꯔꯣ? ꯐꯖꯔꯦ, ꯑꯗꯨꯗꯤ ꯆꯥꯛ ꯂꯥꯛꯑꯅꯤ, ꯆꯥꯛ ꯂꯥꯛꯑꯅꯤ꯫ ꯂꯧꯔꯕ? ꯁꯤ ꯃꯔꯤꯁꯦ ꯖꯔꯅꯤ ꯆꯠꯃꯤꯟꯅꯕꯗ ꯀꯔꯤ ꯐꯤꯕꯝ ꯑꯣꯏꯔꯝꯅꯤꯅꯣ ꯃꯌꯥꯝꯅ ꯑꯗꯨꯝ ꯈꯟꯕꯤꯌꯨ꯫ ꯂꯣꯏꯔꯦꯍꯦ꯫ ꯆꯥꯕ ꯊꯛꯄꯗꯣ ꯑꯩꯈꯣꯏ ꯏꯁꯥꯅ ꯂꯣꯏ ꯇꯧꯖꯩꯕ, ꯑꯗꯣ ꯀꯔꯤ ꯐꯤꯕꯝ ꯑꯣꯏꯔꯝꯅꯤꯗꯣ ꯑꯗꯨꯝ ꯃꯌꯥꯝꯅ ꯑꯗꯨꯝ ꯈꯟꯕꯤꯔꯣ꯫ ꯑꯦ, ꯁꯤꯡꯖꯨ ꯆꯥꯎꯋꯦ꯫ ꯁꯤꯡꯖꯨꯁꯨ ꯆꯥꯏ꯫ ꯑꯗꯨꯛꯀꯤ ꯃꯇꯤꯛ ꯈꯨꯠꯂꯥꯏꯁꯦ ꯐꯕꯅ ꯃꯔꯝ ꯑꯣꯏꯔꯒ꯫ ꯆꯨꯊꯠꯂꯣ, ꯆꯨꯊꯠꯂꯣ, ꯅꯃꯥꯏ ꯈꯪꯕ꯭ꯔꯥ? ꯆꯥꯛꯈꯣꯝꯁꯦ ꯑꯩꯈꯣꯏ ꯏꯇꯥꯎꯗꯒꯤ ꯈꯤꯇꯪꯗꯤ ꯍꯦꯟ ꯃꯥꯜꯂꯦꯀꯣ ꯑꯩꯅ꯫ ꯅꯪꯁꯨ꯫ ꯑꯗꯨ ꯄꯛꯑꯅꯤ꯫ ꯃꯣꯏ ꯗꯗꯥ ꯍꯣꯏ ꯃꯨꯛꯕꯥꯡ ꯇꯧꯔꯤ ꯇꯨ꯫ ꯅꯃꯥꯏ꯫ ꯂꯥꯏꯛ ꯑꯦꯟ ꯁꯕꯁꯀ꯭ꯔꯥꯏꯕ ꯇꯧꯒꯗꯕ꯫ ꯃꯌꯥꯝꯅ ꯑꯩꯅ ꯑꯗꯨꯝ ꯆꯥ ꯂꯩꯔꯦ ꯍꯥꯏꯔꯛꯑꯅꯤꯅꯦ꯫ ꯅꯣꯏ ꯈꯔ ꯈꯟ ꯈꯟ ꯆꯥꯎ꯫ ꯑꯁ꯫ ꯕꯥ꯫ ꯃꯇꯨꯡꯗꯁꯨ꯫ ꯍꯩꯅꯔꯛꯇ꯭ꯔꯦꯍꯦ꯫ ꯀꯩꯅꯣ ꯑꯩꯈꯣꯏꯅ ꯉꯥꯛꯇ ꯆꯥꯕꯗ ꯑꯣꯏꯔꯝꯗꯣꯏ ꯂꯥ? ꯑꯩꯈꯣꯏ ꯏꯕꯥꯅꯤꯒꯤ ꯖꯒꯥꯁꯤ ꯌꯦꯡꯉꯣ꯫ ꯏꯕꯥꯅꯤꯒꯤ ꯖꯒꯥꯒꯤ ꯆꯥꯛꯁꯤ ꯌꯦꯡꯉꯣ꯫ ꯑꯩ ꯌꯥꯎꯖꯔꯛꯀꯅꯤ꯫ ꯃꯤ ꯅꯥꯀꯟ ꯈꯔ ꯌꯦꯡꯊꯣꯛꯈ꯭ꯔꯣ ꯅꯪ꯫ ꯌꯥꯝ ꯁꯥꯏ꯫ ꯑꯩ ꯆꯥꯒꯦ꯫ ꯅꯣꯏ ꯑꯍꯨꯝ ꯇꯤꯝ ꯑꯣꯏ ꯂꯩꯔꯝꯕꯩ ꯃꯑꯣꯡꯅꯤꯅꯦ ꯑꯗꯨꯗꯤ꯫ ꯃꯃꯥꯡ ꯊꯝꯈ꯭ꯔꯣ꯫ ꯃꯤ ꯆꯥꯐꯝ ꯈꯪꯗꯗꯅꯤ꯫ ꯁꯤꯗ ꯊꯝꯈ꯭ꯔꯦꯀꯣ꯫ ꯑꯩ ꯆꯥꯒꯦ ꯁꯤꯗꯤ꯫ ꯑꯊꯣꯡꯕ꯫ ꯑꯝꯇꯪ ꯌꯩꯒꯗꯧꯕꯅꯤ꯫ ꯆꯝꯄ꯭ꯔꯥꯁꯤ ꯁꯨꯝꯕ ꯆꯥ꯫ ꯉꯥꯏꯈꯣ, ꯉꯥꯏꯈꯣ꯫ ꯃꯩ ꯆꯠꯂꯦ꯫ ꯐꯖꯕ ꯕꯥꯏꯠ ꯑꯃꯃꯝ ꯇꯧꯅꯁꯤ꯫ ꯐꯖꯕ ꯕꯥꯏꯠ ꯁꯣꯏꯔꯦ꯫ ꯉꯥꯏꯈꯣ꯫ ꯉꯁꯥꯏ ꯇꯧꯗꯕ꯭ꯔꯥ? ꯉꯥꯏꯈꯣꯕ꯫ ꯍꯧꯗ꯭ꯔꯦꯕꯀꯣ꯫ ꯑꯗꯣ ꯐꯖꯕ ꯕꯥꯏꯠ ꯑꯃꯃꯝ꯫ ꯉꯥꯏꯈꯣ꯫ ꯇꯜꯂꯦ, ꯑꯩꯈꯣꯏ ꯆꯥꯕ ꯂꯦꯞꯄ ꯁꯨꯡꯉꯝ ꯉꯝꯃꯣꯏ ꯑꯩꯈꯣꯏꯗꯤ꯫ ꯂꯝꯗ ꯆꯥꯕꯅꯦ ꯂꯥꯏꯒꯤ ꯊꯥꯗꯣꯛꯎꯗ꯭ꯔꯦ꯫ ꯑꯩ ꯊꯥꯏ, ꯑꯩ ꯊꯥꯏ꯫ ꯑꯩ ꯊꯥꯏ꯫ ꯃꯤ ꯃꯔꯤꯅꯦ ꯊꯥꯏꯁꯦ, ꯅꯪ ꯈꯛꯇꯅꯦ ꯊꯥꯝꯗ꯭ꯔꯤꯁꯦ꯫ ꯂꯝꯗꯅꯅꯦ ꯆꯥꯏꯁꯦ꯫ ꯁꯦ, ꯁꯦ, ꯁꯦ꯫ ꯃꯥꯡꯒꯣꯟꯗ ꯑꯩꯈꯣꯏ꯫ ꯑꯩ ꯕꯥꯏꯠ ꯑꯃꯨꯛ ꯇꯧꯖꯔꯛꯑꯒꯦ꯫ ꯑꯩꯔ ꯅꯦꯛꯁ? ꯚꯥꯏ, ꯍꯨꯛꯄ꯭ꯔꯥ ꯍꯨꯝꯃꯤ ꯋꯥ ꯇꯥꯅꯅꯤꯀꯣ꯫ ꯃꯩ ꯆꯠꯂꯦ꯫ ꯁꯤꯗꯤ꯫ ꯚꯥꯏꯞ ꯌꯥꯝ ꯄꯥꯝꯕꯩ ꯃꯑꯣꯡꯅꯤꯅꯦ꯫ ꯑꯩ ꯆꯥꯛꯈꯣꯝ ꯇꯧꯔꯒꯦ꯫ ꯇꯧꯔꯣ꯫ ꯃꯤꯁꯦ ꯌꯥꯝ ꯆꯥꯟꯗꯝꯅꯤ꯫ ꯌꯥꯔꯕ? ꯇꯧꯔꯣ꯫ ꯑꯩ ꯑꯃꯨꯛ ꯇꯧꯒꯦꯀꯣ꯫ ꯑꯩ ꯌꯧꯕꯗꯤ, ꯐꯖꯔꯦ ꯅꯥꯕ꯫ ꯑꯩ ꯌꯧꯕꯗꯤ ꯀꯌꯥꯝ ꯌꯥꯎꯗꯧ ꯃꯥꯟꯗꯦ꯫ ꯑꯩꯈꯣꯏ ꯎꯖꯔꯗꯤ, ꯃꯤꯁꯤꯒ ꯆꯥꯟꯅꯗꯅ꯫ ꯎꯖꯔꯗꯤ ꯃꯤ ꯄꯤꯛꯑꯦ ꯍꯥꯏꯕ ꯋꯥꯅꯤ꯫ ꯆꯥꯛꯈꯨꯝꯅꯤꯉꯣ꯫ ꯏꯁꯤꯡꯗꯣ ꯑꯝꯇ ꯄꯤꯔꯛꯎꯁꯦ꯫ ꯁꯦ꯫ ꯑꯩ ꯆꯤꯟꯗꯤ ꯈꯤꯇꯪ ꯆꯥꯎꯅ ꯈꯪꯒꯗꯕꯅꯤ꯫ ꯆꯤꯟ ꯍꯥꯏꯅꯣ, ꯈꯌꯥꯠꯇꯣ ꯍꯥꯏꯔꯣ꯫ ꯏꯇꯥꯎ, ꯑꯩ ꯂꯣꯏ ꯊꯥꯗꯕꯤ ꯁꯥꯟꯅꯔꯦ꯫ ꯈꯌꯥꯠꯁꯦ ꯄꯤꯛꯄ꯫ ꯈꯨꯠꯇꯤ ꯆꯥꯎꯕ꯫ ꯏꯇꯥꯎ, ꯅꯪꯒꯤ ꯑꯃꯨꯛ꯫ ꯇꯧꯔꯣ꯫ ꯍꯩꯗꯣꯛꯈ꯭ꯔꯣ, ꯄꯨꯔꯥ ꯍꯩꯗꯣꯛꯈ꯭ꯔꯣ, ꯍꯩꯗꯣꯛꯈ꯭ꯔꯣ꯫ ꯌꯥꯔꯦ, ꯆꯥꯛ ꯑꯗꯨꯝ ꯆꯥꯔꯦ꯫ ꯁꯤ ꯄꯨꯂꯞ ꯆꯜꯂꯣꯏꯗꯣꯏꯖꯥꯠꯔꯣ? ꯄꯥꯏꯁꯜꯂꯣꯅꯦ, ꯃꯩ ꯆꯠꯍꯜꯂꯣꯅꯦ꯫ ꯕꯣꯗꯤꯗꯨꯒ ꯍꯥꯏꯔꯗꯤ ꯆꯟꯕꯗꯤ ꯌꯥꯏꯌꯦ, ꯏꯇꯥꯎ꯫ ꯇꯧꯁꯜꯂꯣ꯫ ꯑꯣꯁꯦ꯫ ꯃꯣꯏ ꯑꯍꯨꯝꯒꯤ ꯆꯥꯛꯈꯣꯝꯗꯨꯒ ꯆꯥꯎ ꯃꯥꯟꯅꯔꯝꯅꯤ꯫ ꯑꯅꯤꯔꯛꯅꯦ꯫ ꯁꯨꯃꯥꯏꯅ ꯍꯨꯛꯄꯗꯀꯣ, ꯑꯩ ꯅꯤꯛꯏꯅ꯫ ꯑꯩꯗꯤ ꯅꯣꯔꯃꯦꯜꯅꯦꯁꯦ꯫ ꯍꯥꯏꯁ꯫ ꯃꯥꯏ ꯅꯣꯔꯃꯦꯜꯁꯤꯗ꯫ ꯗꯥ ꯄꯥꯏ, ꯗꯥ ꯅꯤꯛꯄꯤ ꯑꯣꯜꯂꯤꯅꯤꯀꯣ꯫ ꯗꯥ ꯇꯣꯟꯖꯒꯦ꯫ ꯂꯥꯏꯁꯦ ꯏꯁꯤꯡꯗꯣ ꯈꯤꯇꯪ ꯊꯛꯎꯒꯦ꯫ ꯆꯥꯔꯤ ꯃꯌꯥꯝꯁꯦ꯫ ꯆꯥꯔꯦ꯫ ꯁꯤ ꯑꯩꯈꯣꯏ ꯂꯣꯏꯔꯦꯅ, ꯑꯗꯨꯒ ꯉꯥꯛꯇꯪ ꯃꯤꯅꯤꯠ ꯄꯨꯡꯈꯥꯏ, ꯄꯨꯡ 2ꯃꯨꯛ ꯔꯦꯁ ꯂꯩꯔꯅꯤ, ꯑꯗꯨꯒ ꯂꯝꯖꯦꯟ ꯆꯦꯜꯂꯨꯔꯅꯤ ꯑꯩꯈꯣꯏ ꯃꯔꯤ꯫ ꯐꯖꯩ꯫ ꯍꯥꯏꯕꯗꯤ ꯑꯩꯈꯣꯏꯗꯤ ꯄ꯭ꯔꯦꯛꯇꯤꯁ ꯂꯦꯞꯄ ꯌꯥꯗꯦ꯫ ꯂꯦꯞꯄ ꯌꯥꯗꯦꯕ꯫ ꯅꯠꯇ꯭ꯔꯗꯤ ꯑꯩꯈꯣꯏ ꯀꯩꯅꯣ ꯇꯧꯗꯣꯏꯕ, ꯂꯣꯏꯅꯃꯛ ꯑꯩꯈꯣꯏꯁꯦ ꯃꯤ ꯃꯥꯜꯂꯣꯏꯗꯣꯏꯕ꯫ ꯄꯨꯡ 3ꯃꯨꯛ ꯂꯩꯔꯒ ꯆꯦꯟꯗꯧꯕ꯫ ꯑꯩꯗꯤ ꯈꯔ ꯊꯥꯛꯈꯤꯒꯦ꯫ ꯑꯣꯐ ꯁꯤꯖꯟ ꯌꯧꯔꯝꯃꯦ ꯑꯩꯒꯤꯗꯤ꯫ ꯆꯝꯄ꯭ꯔꯥ ꯑꯝꯇ ꯄꯤꯔꯛꯑꯣ꯫ ꯐꯖꯔꯦꯍꯦ꯫ ꯆꯝꯄ꯭ꯔꯥꯁꯦ ꯌꯥꯎꯔꯤꯉꯩ ꯆꯥꯗꯣꯏꯅꯤ꯫ ꯐꯖꯔꯦ꯫ ꯃꯨꯛꯕꯥꯡ ꯍꯥꯏꯕ ꯅꯠꯇ꯭ꯔꯣ ꯑꯩꯈꯣꯏ ꯇꯧꯔꯤꯁꯦ? ꯅꯣꯏꯁꯤꯗꯤ꯫ ꯍꯥꯍꯜꯂꯛꯀꯅꯨꯀꯣ꯫ ꯍꯥ? ꯍꯥꯍꯜꯂꯛꯀꯅꯨ꯫ ꯈꯗꯥꯡ ꯊꯥꯗꯕꯒꯤ ꯍꯥꯏꯗꯤ ꯏꯇꯥꯎ ꯇꯧꯗꯧꯅꯦꯕ ꯃꯨꯛꯕꯥꯡꯁꯦ꯫ ꯈꯗꯥꯡ ꯃꯨꯛꯕꯥꯡ꯫ ꯏꯇꯥꯎ ꯇꯧꯅꯔꯒ ꯇꯧꯕꯗꯣ꯫ ꯑꯗꯨꯒꯨꯝꯕꯅꯦ ꯏꯇꯥꯎꯅ ꯇꯧꯗꯧꯁꯦ꯫ ꯉꯥꯅꯨꯁꯦ ꯏꯟꯊꯔꯀꯥꯟ ꯈꯨꯍꯥꯎꯁꯦ ꯀꯩꯅꯣ? ꯎꯅꯥ ꯀꯦꯔꯛꯀꯦ ꯇꯧꯏꯀꯣ꯫ ꯎꯅꯥ ꯀꯦꯔꯛꯀꯦ꯫ ꯅꯦꯆꯔꯦꯜꯅꯦ, ꯀꯩꯁꯨ ꯀꯥꯏꯗꯦ꯫ ꯑꯣꯛ ꯃꯈꯣꯡꯁꯦ ꯁꯥꯏꯅꯧꯗꯅ꯫ ꯄꯤꯔꯛꯑꯣ꯫ ꯁꯦ ꯑꯃ꯫ ꯄꯤꯔꯛꯑꯣ, ꯄꯤꯔꯛꯑꯣ꯫ ꯑꯩꯈꯣꯏꯕꯨ ꯆꯤꯜ ꯂꯦꯞꯍꯟꯕꯤꯒꯅꯨ ꯑꯩꯈꯣꯏꯕꯨ꯫ ꯆꯥꯁꯤꯜꯂꯣ꯫ ꯁꯤꯗꯤ꯫ ꯗꯟ ꯗꯟ ꯗꯟꯒ ꯂꯥꯎꯋꯦ ꯀꯥꯝꯊꯠꯄꯅꯤꯅ꯫ ꯏꯁꯥꯃꯛꯅ ꯀꯥꯝꯕꯅꯦ꯫ ꯕꯦꯔꯥ ꯀꯥꯒꯤ ꯀꯥꯝꯊꯠꯄꯅꯦ꯫ ꯅꯠꯇꯦ꯫ ꯏꯁꯥꯅ ꯈꯪꯅ ꯃꯥꯏꯀ꯭ꯔꯣꯐꯣꯟꯁꯦ ꯃꯣꯏ ꯁꯤꯟꯅꯈ꯭ꯔꯕꯅꯦ꯫ ꯆꯟꯗꯤꯒꯔꯗ ꯑꯣꯇꯣ ꯅꯦꯛꯄꯩ ꯋꯥꯔꯤꯗꯣ ꯑꯗꯨꯝ ꯇꯧꯕ꯫ ꯃꯣꯏ ꯂꯝꯕꯤꯁꯦ ꯆꯠꯄꯁꯦ ꯑꯩꯈꯣꯏ ꯆꯞ ꯃꯥꯟꯅꯕꯤꯅꯦꯕ ꯑꯗꯨꯝ ꯂꯝꯕꯤꯁꯦ꯫ ꯑꯥꯏꯂꯦꯟꯁꯦ ꯑꯃꯒ ꯑꯃꯒ ꯈꯤꯇꯪ ꯊꯧꯔꯦꯅ ꯑꯥꯏꯂꯦꯟ, ꯈꯤꯇꯪ ꯊꯧꯔꯦꯅ ꯑꯥꯏꯂꯦꯟ ꯂꯝꯕꯤ ꯃꯌꯥꯏꯁꯤꯗ꯫ ꯑꯗꯩ ꯁꯥꯎꯅꯤꯡꯗꯅ ꯑꯣꯛꯇꯣꯁꯦ ꯂꯩꯁꯤꯔꯥꯅ ꯈꯟꯕꯅꯦ, ꯑꯣꯛꯇꯣꯁꯦ ꯑꯃ ꯋꯥꯏꯔꯦ ꯑꯣꯏꯅ꯫ ꯂꯨꯄꯥ 300 300 ꯄꯤꯔ ꯑꯗꯨꯝ ꯋꯥꯏꯔꯦ꯫ ꯑꯁ, ꯃꯣꯏ ꯌꯨꯅꯤꯚꯔꯁꯤꯇꯤꯅꯤꯔꯣ? ꯃꯤ ꯑꯃ ꯆꯠꯂꯁꯨ 100, ꯃꯤ ꯑꯍꯨꯝ ꯆꯠꯂꯁꯨ 100, ꯃꯤ ꯃꯔꯤ ꯆꯠꯂꯁꯨ 100꯫ ꯀꯔꯤꯅꯣ ꯍꯥꯏꯕ, ꯕꯨꯛ ꯇꯧꯁꯟꯕꯅꯦ ꯑꯗꯨꯗꯤ ꯑꯣꯛꯇꯣꯗꯣ꯫ ꯆꯥꯎꯋꯦꯕ ꯃꯣꯏꯒꯤꯗꯣ꯫ ꯀꯦꯕ ꯀꯧꯕꯅ ꯈꯔ ꯍꯣꯡꯉꯦꯀꯣ꯫ ꯀꯦꯕꯅ ꯌꯥꯝ ꯊꯤ ꯍꯣꯡꯕ ꯍꯦꯜꯂꯦ꯫ ꯑꯗꯨ ꯃꯌꯥꯏ ꯅꯨꯡꯉꯥꯏꯔꯦ꯫ ꯃꯊꯪꯗꯗꯤ ꯀꯦꯕ ꯑꯣꯏꯅ ꯀꯧꯔꯁꯦ꯫ ꯀꯦꯕ ꯑꯣꯏꯅ ꯀꯧꯔꯁꯦꯕ꯫ ꯃꯊꯪ ꯆꯠꯄꯗ ꯀꯦꯕ꯫ ꯑꯣꯛꯇꯣ ꯌꯥꯝ ꯇꯥꯡꯉꯦ꯫ ꯃꯊꯪ ꯆꯠꯄꯗꯣ ꯑꯩꯈꯣꯏꯅ ꯇꯧꯖꯧ ꯍꯥꯏꯗꯣꯏꯔꯥ ꯇꯥꯕ? ꯃꯥꯅꯤ ꯀꯩꯅꯣ꯫ ꯂꯥꯛꯀꯗꯕ ꯗꯦꯠ, ꯖꯅꯋꯥꯔꯤꯒꯤ ꯗꯦꯠ 26ꯁꯦ꯫ ꯑꯣꯛ ꯈꯤꯇꯪ ꯇꯣꯉꯥꯟ ꯑꯣꯏꯅ꯫ ꯑꯃꯨꯛ ꯆꯠꯇꯣꯔꯤꯕ? ꯑꯃꯨꯛ ꯁꯤꯗ ꯑꯃꯨꯛ ꯍꯧꯅꯤ ꯍꯥꯏꯔꯤꯕ꯫ 26 ꯑꯣꯏꯗꯤ 24 ꯆꯠꯀꯗꯣꯏꯕ꯫ 24 ꯆꯠꯂꯅꯤ꯫ ꯐꯖꯔꯦꯍꯦ꯫ ꯍꯥꯎꯕꯗ꯫ ꯉꯥꯅꯨꯗꯤ ꯃꯁꯥꯏꯅꯦ꯫ ꯀꯩꯅꯣ ꯗꯥꯆꯣꯟ ꯆꯥꯁꯜꯂꯣ꯫ ꯆꯥꯁꯜꯂꯨꯀꯣ, ꯏꯇꯥꯎ꯫ ꯃꯥ ꯉꯁꯥꯏꯗꯩ ꯆꯥꯛ ꯆꯥꯗꯦ, ꯑꯩꯈꯣꯏ ꯖꯒꯥ ꯂꯣꯏꯔꯦ꯫ ꯍꯧꯖꯤꯛ ꯚꯤꯗꯤꯑꯣꯗ ꯌꯦꯡꯉꯗꯤ ꯑꯩ ꯆꯥꯛ ꯆꯥꯔꯝꯅꯦ꯫ ꯅꯪ ꯆꯥꯛꯈꯣꯝ ꯑꯃꯒ ꯑꯩ ꯆꯥꯛꯈꯣꯝ ꯃꯔꯤ, ꯅꯪ ꯆꯥꯛꯈꯣꯝ ꯃꯔꯤꯒ ꯑꯩ ꯆꯥꯛꯈꯣꯝ ꯑꯃꯒ ꯃꯥꯟꯅꯩꯅꯦ ꯌꯦꯡꯉꯣ ꯅꯪ꯫ ꯑꯁꯤꯗꯤ ꯍꯥꯏꯃꯟꯕ ꯃꯥꯜꯂꯦ꯫ ꯑꯗꯨꯗꯤ ꯀꯌꯥ ꯇꯥꯔꯦ? ꯃꯦꯠꯁꯁꯦ ꯍꯩꯇꯕꯅꯤꯅ꯫ ꯐꯣꯟ ꯄꯨꯊꯣꯛꯑ ꯇꯧꯒꯗꯕ ꯃꯉꯥꯏꯔꯦ꯫ ꯉꯁꯥꯏꯗꯩ ꯋꯥ ꯏꯉꯥꯡ ꯉꯥꯡꯗ꯭ꯔꯕꯅꯤꯅ ꯄꯨꯛ ꯊꯟꯒꯠꯂꯛꯑꯦ ꯑꯩꯗꯤ꯫ ꯆꯥ ꯑꯗꯨꯝ ꯂꯩꯔꯕꯅꯤꯅ꯫ ꯐꯖꯔꯦꯕꯣ꯫ ꯑꯍꯥꯟꯕꯩ ꯈꯤꯇꯪ ꯊꯨꯔꯨꯔꯃꯤꯅ ꯉꯥꯏꯍꯥꯛꯇꯪ ꯇꯞꯊꯔꯛꯄ ꯌꯥꯏ, ꯃꯌꯥꯏ ꯋꯥꯏꯔꯛꯀꯤꯁꯦ꯫ ꯅꯤꯛꯁꯜꯂꯣꯏ ꯇꯧ꯫ ꯀꯩꯅꯣ? ꯑꯍꯥꯟꯕꯒꯤꯀꯣ, ꯂꯥꯝꯃꯕꯅꯤꯅꯅꯦ, ꯃꯥꯁꯦ ꯋꯥ ꯉꯥꯡ ꯖꯔ ꯍꯨꯛꯅꯈꯤꯕꯗꯣ꯫ ꯉꯥꯡꯅꯗꯦ꯫ ꯑꯩꯗꯤ ꯉꯥꯡꯉꯤꯀꯣ꯫ ꯑꯩ ꯋꯥ ꯉꯥꯡꯗꯦ ꯀꯩꯅꯣ, ꯍꯟꯗꯛ ꯈꯛꯇꯅꯤ ꯉꯥꯡꯉꯤ꯫ ꯅꯪꯗꯤ ꯆꯥꯕꯗ ꯐꯣꯀꯁꯅꯤ ꯀꯩꯅꯣ ꯄꯨꯔꯥ ꯊꯝꯃꯤꯗꯣ꯫ ꯑꯩ ꯋꯥ ꯉꯥꯡꯕꯁꯦ ꯀꯌꯥ ꯍꯩꯇꯕ ꯍꯥꯏꯇꯥꯔꯦ꯫ ꯆꯥ ꯂꯣꯏꯔꯛꯑꯗꯤ ꯈꯤꯇꯪ ꯍꯩꯔꯛꯑꯅꯤ꯫ ꯄꯨꯛ ꯊꯜꯂꯛꯑꯗꯤ꯫ ꯃꯇꯨꯝ ꯐꯖꯕ ꯑꯝꯇ ꯍꯨꯛꯀꯦꯁꯦ꯫ ꯈꯜꯂꯨꯁꯦ꯫ ꯐꯖꯕ, ꯉꯁꯥꯏꯗꯩ ꯐꯖ ꯐꯖꯕ ꯎꯔꯤꯗꯣ ꯑꯝꯇꯪ ꯐꯖꯕ꯫ ꯀꯌꯥꯝ ꯐꯖꯕꯅꯣ ꯄꯥꯝꯃꯤꯁꯦ? ꯁꯦ, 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 ꯁꯦ꯫ ꯑꯃꯨꯛꯇ ꯄꯦꯟꯅꯀꯣ꯫ ꯂꯦꯗꯔ ꯖꯦꯀꯦꯠꯀ ꯌꯥꯕ꯭ꯔꯥ? ꯖꯤꯟꯁꯀ ꯁꯦꯠꯂꯨꯁꯤꯔꯣ? ꯑꯗꯨꯗꯤ ꯐꯖꯔꯗ꯭ꯔꯣ? ꯃꯥꯔꯣ? ꯃꯀꯣꯏꯁꯦ ꯇꯩꯅꯤ ꯈꯟꯕ ꯇꯧꯔꯦ꯫ ꯅꯪꯅꯤꯅ꯫ ꯑꯁ, ꯌꯥꯗꯣꯏ ꯃꯥꯟꯁꯤꯜꯂꯛꯑꯦ꯫ ꯌꯦꯡꯁꯤ ꯉꯥꯏꯈꯣ꯫ ꯃꯣꯏ ꯑꯅꯤ ꯈꯤꯇꯪ ꯈꯜꯂꯣ꯫ ꯑꯩꯈꯣꯏꯗꯤ ꯋꯦ꯫ ꯉꯝꯗ꯭ꯔꯦ꯫ ꯅꯣꯏ ꯀꯣꯕꯤꯒ ꯌꯥꯝ ꯀꯣꯠꯇꯦꯗ꯫ ꯀꯣꯕꯤ ꯂꯩꯌꯦꯕ꯫ ꯁꯤꯡꯖꯨ ꯆꯥ ꯉꯝꯗꯧ ꯃꯥꯟꯗꯕ꯫ ꯁꯤꯡꯖꯨ ꯃꯣꯔꯣꯛ ꯈꯔ ꯁꯥꯏꯌꯦꯕ꯫ ꯑꯍꯨꯝ ꯍꯥꯞꯆꯤꯜꯂꯦꯕ꯫ ꯃꯥꯡꯍꯟꯕꯒꯤ ꯊꯕꯛꯁꯦ ꯇꯣꯛꯁꯤꯀꯣ꯫ ꯁꯤꯠ ꯅꯥꯟ ꯆꯥꯁꯦ꯫ ꯅꯪꯗꯤ ꯃꯥꯡꯍꯜꯂꯣꯏ꯫ ꯑꯃꯐꯥꯎ ꯂꯦꯝꯍꯟꯕ ꯌꯥꯔꯣꯏ꯫ ꯍꯣꯏ꯫ ꯃꯊꯪ ꯌꯥꯎꯍꯜꯂꯣꯏ꯫ ꯇꯞ ꯇꯞꯅꯀꯣ, ꯒ꯭ꯌꯥꯟ ꯇꯥ ꯇꯥꯅ꯫ ꯑꯍꯟꯒꯤ ꯕꯤꯠꯇꯀꯣ꯫ ꯁꯝꯒ ꯀꯛꯊꯠꯈꯤꯕꯒꯤ ꯑꯂꯨ ꯃꯥꯟꯈ꯭ꯔꯦ꯫ ꯃꯥꯟꯗꯦ꯫ ꯇꯥꯎ, ꯑꯗꯨꯅ ꯍꯦꯟꯅ ꯄꯣꯁ ꯇꯥꯏꯉꯣ꯫ ꯇꯥꯏ, ꯇꯥꯏ, ꯁꯤꯅ ꯂꯨꯍꯣꯡ ꯇꯥꯏ꯫ ꯊꯣꯛꯍꯧꯔꯁꯤꯔꯣ? ꯁꯝ ꯀꯛꯏ ꯅꯃꯥꯏ ꯃꯥꯏ꯫ ꯅꯪ ꯍꯌꯦꯡ ꯂꯨꯍꯣꯡꯉꯝꯗꯥꯏ ꯑꯗꯨꯅꯦ ꯀꯛꯇꯣꯏꯁꯦ꯫ ꯌꯥꯏ, ꯁꯤꯗ ꯍꯦꯟꯅ ꯇꯦꯟꯒꯅꯤ꯫ ꯁꯤ ꯌꯥꯔꯣꯏ꯫ ꯇꯦꯀꯨꯒ ꯁꯤ ꯅꯥꯟ ꯀꯣꯛꯊꯣꯛꯑꯒꯀꯣ꯫ ꯐꯖꯅꯤ꯫ ꯑꯩꯈꯣꯏ ꯇꯥꯝꯅꯤꯒꯤ, ꯑꯩ ꯀꯛꯑꯣꯏꯍꯦ, ꯂꯨꯍꯣꯡꯉꯁꯨ ꯈꯥꯛꯇꯣꯏꯅꯦ ꯍꯥꯏꯔꯝꯃꯦ ꯀꯥꯕ꯫ ꯅꯨꯄꯤ ꯃꯌꯨꯝꯅ ꯌꯥꯗꯦ꯫ ꯅꯣꯡꯉꯥꯜꯂ ꯆꯠꯄꯗꯗꯤ ꯐꯖꯔꯝꯃꯦ꯫ ꯁꯤꯡꯖꯨꯁꯤ ꯌꯥꯗ꯭ꯔꯦꯍꯦ꯫ ꯄꯤꯔꯛꯎꯁꯦ, ꯑꯩ ꯇꯧꯒꯦ꯫ ꯁꯦ, ꯃꯉꯣꯟꯗ ꯑꯝꯇꯪ ꯄꯨꯂꯞ ꯊꯥꯡꯖꯟꯒꯦ꯫ ꯄꯨꯂꯞ ꯇꯧꯒꯅꯨ, ꯑꯩ ꯑꯗꯨ ꯄꯨꯂꯞ ꯆꯥꯕꯗꯤ ꯉꯝꯃꯣꯏ꯫ ꯁꯤꯡꯖꯨ ꯌꯥꯗ꯭ꯔꯦꯕ꯫ ꯑꯩꯈꯣꯏ ꯁꯤꯡꯖꯨ ꯌꯥꯝ ꯄꯥꯛ ꯆꯥꯗꯕꯅꯤꯅ꯫ ꯅꯈꯨꯠꯃꯛꯅ ꯁꯨꯕ꯫ ꯀꯅꯥꯅꯣ ꯉꯁꯥꯏ ꯁꯤꯡꯖꯨꯗꯣ ꯈꯔ ꯇꯧꯁꯦ ꯍꯥꯏꯈꯤꯕꯗꯣ? ꯀꯩꯗꯧꯔꯒꯦ? ꯅꯣꯏ ꯆꯥꯛ ꯆꯥꯕꯗ ꯁꯟꯁꯨ ꯌꯥꯎꯔꯦ ꯍꯥꯏꯔꯅꯤ꯫ ꯑꯩ ꯁꯟ ꯍꯥꯏꯕ ꯁꯟ ꯊꯣꯡꯕ ꯌꯥꯎꯔꯕ ꯁꯤꯅꯤ ꯅꯣꯏ꯫ ꯒ꯭ꯌꯥꯟ ꯇꯥꯔꯛꯄ꯫ ꯄꯦꯜꯂꯦ꯫ ꯑꯣꯛ ꯆꯥꯕꯩꯔ ꯈꯪꯗꯦ, ꯄꯨꯛ ꯊꯟꯒꯠꯂꯤꯁꯦ꯫ ꯑꯩꯈꯣꯏ ꯆꯥꯔꯤ, ꯅꯪ ꯃꯍꯤ ꯊꯛꯈꯤꯕꯗꯣ꯫ ꯏꯁ, ꯃꯍꯤ ꯊꯛꯈꯤꯕꯗꯣ꯫ ꯆꯥꯛ ꯕꯣꯔꯥꯁꯦ ꯑꯃꯒ ꯁꯥ ꯀꯦꯖꯤ 4ꯁꯤꯒ꯫ ꯐꯖꯔꯦ꯫ ꯁꯤꯡꯖꯨꯗꯣ ꯐꯩꯕ ꯑꯗꯨꯅ꯫ ꯃꯤꯒꯤ ꯃꯊꯥꯎ ꯅꯨꯡ ꯂꯣꯏ ꯌꯥꯎꯔꯕ ꯊꯛꯆꯜꯂꯦ꯫ ꯊꯛꯁꯤꯔꯥ? ꯊꯛꯇꯦ꯫ ꯊꯛꯇꯦ꯫ ꯐꯖꯩꯁꯦ, ꯁꯤ ꯆꯥꯁꯜꯂꯣ꯫ ꯃꯌꯥꯝꯅ ꯑꯩꯈꯣꯏ ꯅꯨꯡꯁꯤꯕꯤꯗ꯭ꯔꯁꯨ ꯑꯩꯈꯣꯏ ꯏꯇꯥꯎꯒꯤ ꯈꯜꯂꯒ ꯅꯨꯡꯁꯤꯕꯤꯌꯨꯀꯣ꯫ ꯌꯥꯗ꯭ꯔꯕ? ꯈꯥꯡ ꯑꯃ ꯊꯥꯡꯖꯜꯂꯣ ꯃꯈꯥꯗ꯫ ꯑꯃ ꯊꯥꯡꯖꯜꯂꯣ꯫ ꯉꯥꯡꯕ ꯍꯩꯇꯦ꯫ ꯉꯥꯡꯕ ꯍꯩꯇ꯭ꯔꯦ, ꯀꯩꯅꯣꯝ ꯊꯤꯡꯒꯦ ꯇꯧꯅꯤ꯫ ꯀꯥꯎꯈꯤꯔꯕ? ꯀꯥꯎꯍꯟꯗꯦ꯫ ꯑꯩ ꯍꯥꯏꯁꯦ ꯌꯥꯗ꯭ꯔꯣ? ꯑꯩꯈꯣꯏ ꯑꯍꯨꯝ ꯅꯨꯡꯁꯤꯗ꯭ꯔꯁꯨ ꯃꯥꯏ ꯈꯜꯂꯒ ꯌꯦꯡꯕꯤꯌꯣꯕ꯫ ꯁꯤ ꯍꯥꯞꯄ ꯌꯥꯒꯗ꯭ꯔꯣ? ꯈꯔ ꯐꯕꯅꯤꯗ꯫ FBꯗꯗꯤ ꯊꯥꯒꯠꯂꯨꯗꯦꯀꯣ꯫ ꯍꯥꯏꯐꯦꯠ ꯀꯃꯦꯟ ꯃꯌꯥꯝ ꯌꯥꯎꯔꯛꯑꯅꯤ꯫ ꯌꯨꯇꯨꯕꯇꯗꯤ ꯁꯨꯡꯉꯥꯡ ꯉꯥꯡꯉꯣꯏ꯫ ꯂꯣꯏ ꯐꯩꯌꯦꯕ꯫ ꯂꯣꯏ ꯐꯩꯌꯦꯕ꯫ ꯌꯥꯝ ꯅꯨꯡꯁꯤ ꯅꯨꯡꯁꯤꯅ ꯄꯤꯕꯤꯕꯅꯦ ꯀꯃꯦꯟ꯫ ꯗꯗꯥ ꯌꯥꯝ ꯅꯨꯡꯁꯤꯌꯦꯅ ꯍꯥꯏꯕ ꯌꯥꯎꯕ, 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 ꯌꯥꯎꯕ꯫ ꯌꯦꯡꯕꯗ꯫ ꯗꯗꯥꯁꯦ ꯀꯩꯅꯣ ꯑꯗꯨꯝ ꯌꯦꯡꯅꯤꯡꯉꯦ꯫ ꯗꯗꯥꯁꯦ ꯌꯦꯡꯕ ꯄꯦꯟꯕꯅ ꯍꯩꯗꯤ ꯀꯥꯏ ꯍꯥꯏꯕꯣꯏꯀꯣ꯫ ꯑꯩꯅ ꯑꯃ ꯌꯦꯡꯉꯝ, "ꯗꯗꯥꯁꯦ ꯌꯥꯝ ꯅꯨꯡꯁꯤꯌꯦ, ꯎꯗꯕ ꯀꯨꯏꯔꯦ" ꯀꯥꯏ ꯍꯥꯏꯕ꯫ ꯗꯥꯇꯣꯟ ꯆꯥꯛ ꯑꯣꯏꯔꯦꯗ꯫ ꯃꯌꯥꯝ ꯑꯗꯨꯝꯅ ꯈꯟꯕ ꯍꯥꯏꯇꯥꯔꯦ꯫ ꯑꯣꯏꯗ꯫ ꯑꯩ ꯂꯣꯏ ꯆꯥꯔꯃꯤꯅ ꯑꯩ ꯑꯣꯛ ꯇꯥꯕꯅꯤ ꯀꯩꯅꯣ꯫ ꯃꯌꯥꯝ ꯁꯤ ꯀꯩꯅꯣꯅꯤꯀꯣ꯫ ꯂꯣꯏ ꯇꯦꯝꯒꯥꯏꯔꯛꯈꯤꯅꯤ꯫ ꯑꯦ, ꯇꯦꯝꯅꯤ, ꯇꯦꯝꯅꯤ꯫ ꯅꯪꯒꯤ꯫ ꯍꯥ? ꯈꯤꯇꯪ, ꯈꯤꯇꯪ ꯈꯥꯏꯔꯣ, ꯈꯤꯇꯪ꯫ ꯌꯥꯝ ꯌꯥꯝ ꯈꯥꯏꯔꯣ, ꯌꯥꯝ ꯈꯥꯏꯔꯣ꯫ ꯈꯥꯏꯔꯛꯑꯅꯨ꯫ ꯁꯨꯝ ꯆꯥꯃꯤꯟꯅꯕꯒꯤ ꯅꯨꯡꯉꯥꯏꯕ ꯑꯣꯏꯅ꯫ ꯆꯥꯛ ꯍꯥꯞꯄꯜꯂꯧꯔꯕ ꯑꯗꯨꯝ? ꯌꯥꯔꯦ, ꯆꯥꯛ ꯌꯥꯔꯦ, ꯆꯥꯛꯇꯤ ꯌꯥꯝ ꯆꯥꯛꯅ ꯌꯥꯔꯦ꯫ ꯂꯣꯏ ꯂꯩꯁꯤꯗꯤ꯫ ꯌꯥꯔꯦ, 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 ꯌꯥꯔꯦꯀꯣ, ꯌꯥꯔꯦ꯫ ꯁꯤꯀꯣ, ꯑꯁ, ꯌꯥꯗ꯭ꯔꯦ ꯉꯁꯤꯗꯤ꯫ ꯂꯤꯃꯤꯠ ꯍꯦꯜꯂꯦꯕ꯫ ꯇꯞ ꯇꯞ ꯇꯤꯡꯁꯟꯁꯦ, ꯇꯞ ꯇꯞꯅ꯫ ꯍꯦꯟꯅꯤ, ꯍꯦꯟꯅꯤ꯫ ꯍꯥ? ꯑꯩꯔꯣ? ꯐꯖꯅ ꯆꯥꯏꯍꯦ꯫ ꯑꯩ ꯄꯤꯛꯑꯗꯤ ꯁꯤꯗꯤ ꯐꯖꯔꯝꯃꯅꯤ꯫ ꯑꯩ ꯁꯨꯡꯎ ꯎꯗ꯭ꯔꯦ꯫ ꯎꯏꯍꯦ꯫ ꯑꯗꯩ ꯑꯩ ꯄꯤꯛꯑꯗꯤ ꯃꯥꯗꯤ ꯐꯖꯔꯝꯃꯅꯦꯕ꯫ ꯅꯪ ꯃꯃꯥꯏꯗꯤ ꯆꯥꯎꯕꯅꯦ ꯁꯤꯁꯨ꯫ ꯑꯗꯨ ꯍꯥꯏꯐꯦꯠ ꯃꯥꯟꯅꯩ ꯅꯕꯥꯅꯤ꯫ ꯅꯪ ꯈꯣꯡꯇꯣꯟꯗ ꯈꯤꯇꯪ ꯂꯩꯕ ꯋꯥꯅꯦꯕ꯫ ꯄꯤꯛꯁꯟꯕꯁꯦ ꯅꯕꯥꯅꯤ ꯄꯤꯛꯁꯟꯕꯁꯦ꯫ ꯃꯣꯏꯗꯤ ꯃꯌꯥꯏ ꯊꯪꯕꯅꯤꯅ꯫ ꯉꯝꯃꯛꯇ꯭ꯔꯦ꯫ ꯇꯪꯈꯥꯏ ꯑꯝꯇꯪ ꯄꯨꯔꯁꯤ꯫ ꯆꯥꯎ꯫ ꯐꯖꯅ ꯏꯇꯥꯎꯁꯤꯀꯣ ꯍꯥꯏꯁꯦ꯫ ꯃꯥꯏꯁꯦ꯫ ꯑꯗꯨꯝ ꯄꯥꯝꯕꯤꯒꯦ ꯂꯥꯛꯑꯣ ꯁꯤꯗ꯫ ꯁꯦ, ꯑꯝꯇ ꯍꯨꯛꯀꯦ꯫ ꯐꯖꯔꯦ꯫ ꯂꯣꯏꯔꯝꯗꯥꯏ ꯃꯍꯤ ꯅꯝꯈꯠꯂꯛꯄꯁꯤꯅꯦ ꯐꯔꯛ ꯌꯥꯝ ꯇꯥꯏꯁꯦ꯫ ꯁꯤꯗꯤ ꯍꯧꯔꯝꯗꯥꯏꯗꯅ ꯆꯒꯪ ꯆꯥꯔꯝꯃꯦ꯫ ꯁꯟ, ꯁꯟꯅꯌꯦ꯫ ꯑꯣꯛꯁꯦ ꯈꯔ ꯃꯤꯛꯁ ꯇꯧꯒꯦ꯫ ꯀꯩꯗꯧꯔꯦ? ꯍꯥꯏꯗꯣꯏꯔꯥ? ꯅꯠꯇꯦ꯫ ꯆꯥ ꯆꯟꯗꯣꯏꯅꯦ ꯁꯤ꯫ ꯐꯖꯔꯦ꯫ ꯁꯤ ꯄꯥꯏꯔꯒ ꯇꯧ꯫ ꯆꯞ ꯆꯞ꯫ ꯐꯖꯔꯅꯤ ꯍꯧꯖꯤꯛ꯫ ꯑꯩ ꯃꯔꯨ ꯆꯤꯛꯅꯤꯡꯉꯦ ꯍꯣꯔꯦꯟ꯫ ꯃꯤꯅ ꯈꯔꯗꯤ ꯉꯥꯡꯅꯔꯅꯤ ꯑꯩꯈꯣꯏ꯫ ꯀꯩꯒꯤ? ꯅꯣꯏꯗꯤ ꯈꯪꯗꯦ, ꯑꯩꯗꯤ ꯈꯔ ꯉꯥꯡꯅꯔꯛꯑꯅꯤ꯫ ꯀꯩꯒꯤ? ꯃꯥ ꯄꯛꯇꯕꯩ꯫ ꯍꯥꯎꯋꯦ ꯍꯥ, ꯃꯈꯣꯡ ꯏꯇꯥꯎ ꯅꯨꯡꯉꯥꯏꯖꯅꯤ, ꯏꯇꯥꯎ ꯅꯨꯡꯉꯥꯏꯖꯅꯤ꯫ ꯈꯗꯥꯡ ꯊꯥꯗ ꯍꯩꯕꯒꯤ꯫ ꯃꯍꯥꯎ ꯑꯅꯤ ꯅꯪ ꯄꯨꯜꯂꯒ꯫ ꯔꯤꯄꯣꯔꯠ ꯆꯥꯕ꯭ꯔꯥ ꯈꯪꯄꯣꯠꯇꯦ, ꯑꯩ ꯌꯥꯎꯕ꯫ ꯄꯤꯕꯤꯔꯛꯀꯅꯨ꯫ ꯑꯗꯨꯗꯗꯤ ꯇꯧꯕꯤꯅꯨꯍꯦ꯫ ꯀꯌꯥ ꯄꯤꯔꯛꯑꯣ ꯌꯥ꯫ ꯍꯦꯛ ꯅꯨꯡꯉꯥꯏ ꯍꯥꯏꯔꯛꯇ꯭ꯔꯕ ꯌꯦꯡꯉꯨ꯫ ꯅꯨꯡꯉꯥꯏꯅꯤ꯫ ꯑꯁꯦꯡꯕꯩꯅꯦ, ꯐꯕꯅꯦ ꯌꯨꯇꯨꯕꯀꯤ ꯃꯤ ꯀꯩꯅꯣ, ꯑꯁꯦꯡ ꯐꯩꯌꯦꯕꯀꯣ꯫ FBꯗꯗꯤ ꯑꯩ ꯀꯃꯦꯟ ꯁꯨꯡꯄꯥ ꯄꯥꯗꯦꯕ, FB꯫ ꯑꯁ, ꯆꯞ FBꯁꯨ ꯃꯥꯟꯅꯩ꯫ ꯐꯖ ꯐꯖꯕ ꯌꯥꯎꯔꯦ ꯀꯩꯅꯣ꯫ ꯐꯖ ꯐꯖꯕ ꯃꯌꯥꯝ ꯄꯤꯔꯛꯑꯦꯕꯀꯣ꯫ ꯑꯗꯨ ꯌꯥꯝꯅ ꯐꯖꯗꯕꯅ ꯍꯦꯜꯂꯦꯕ꯫ ꯐꯖꯕꯅ ꯍꯦꯜꯂꯦ꯫ ꯍꯦꯜꯂꯁꯨ ꯕꯦꯗ ꯀꯃꯦꯟ ꯌꯥꯎꯔꯛꯄꯗꯣ ꯌꯦꯡꯅꯤꯡꯗꯦꯕ꯫ ꯌꯦꯡꯅꯤꯡꯗꯦ꯫ ꯑꯗꯨꯗꯤ ꯃꯆꯥ ꯈꯔ ꯊꯦꯡꯅ ꯇꯥꯕꯅꯦ꯫ ꯅꯠꯇ꯭ꯔꯥ? ꯑꯗꯣ ꯀꯩꯅꯣ ꯃꯣꯏ ꯅꯣꯏ ꯃꯨꯛꯕꯥꯡꯗ ꯁꯟ ꯌꯥꯎꯍꯜꯂꯤꯗꯣ? ꯃꯔꯣꯏ ꯆꯥꯕ꯫ ꯑꯣ, ꯑꯗꯨ ꯂꯩꯔꯦ꯫ ꯍꯥꯃꯦꯡꯂꯥ? ꯑꯩ ꯁꯣꯝꯗꯅꯦ ꯁꯟ ꯁꯟ ꯖꯔꯁꯤ, ꯇꯨ ꯁꯟ ꯖꯔꯁꯤ꯫ ꯕꯦꯔꯥ ꯀꯥꯔꯦ꯫ ꯁꯟꯒꯤ ꯃꯆꯤꯟꯖꯥꯛ ꯄꯤꯖꯈꯣ꯫ ꯌꯥꯔꯦ꯫ ꯄꯥꯝꯃꯨꯏ ꯆꯥꯊꯣꯛꯄꯅꯤꯅ꯫ ꯆꯥꯎꯋꯣ꯫ ꯁꯤ ꯃꯩ ꯇꯧꯔꯒ꯫ ꯊꯥꯎ ꯊꯨꯝ ꯆꯥꯗꯦ, ꯃꯅꯥ ꯃꯁꯤꯡ ꯌꯥꯝ ꯆꯥꯗꯧꯅꯤ꯫ ꯑꯔꯩꯕ ꯉꯥꯛꯇꯅꯤꯅꯀꯣ꯫ ꯑꯗꯨ ꯈꯛꯇꯪ ꯅꯠꯇꯅ꯫ ꯄꯩꯁꯥ ꯇꯤꯡꯉ ꯂꯩꯕꯅꯤ, ꯄꯥꯝꯃꯨꯏꯑꯕ꯫ ꯑꯁꯪ ꯑꯃꯥꯟ ꯍꯣꯠꯅꯕ ꯌꯥꯝ ꯆꯪꯉꯦ꯫ ꯁꯨꯝꯕ ꯃꯔꯤ ꯄꯨꯜꯂꯦ ꯂꯨꯄꯥ 10ꯅꯤ꯫ ꯀꯔꯟꯅꯦ ꯌꯦꯡꯉꯣ꯫ ꯀꯥꯐꯤ ꯗꯛ ꯂꯥꯎꯅ ꯈꯤꯇꯪꯔꯣ? ꯉꯥꯏꯈꯣ꯫ ꯏꯁꯩ ꯇꯥꯅꯤꯡꯕ ꯌꯥꯗ꯭ꯔꯦꯕ ꯑꯩ꯫ ꯂꯦꯟꯅꯔ ꯆꯥꯗꯣꯏꯅꯤ ꯀꯩꯅꯣ꯫ ꯇꯞ ꯇꯞ ꯆꯥꯔꯁꯤ ꯀꯩꯗꯧꯕ? ꯂꯣꯏꯔꯝꯗꯥꯏ꯫ ꯂꯣꯏꯔꯝꯗꯥꯏꯁꯤꯗ ꯇꯞꯅ ꯆꯥꯁꯦ꯫ ꯊꯣꯜꯂꯣ, ꯊꯣꯜꯂꯣ꯫ ꯑꯁ, ꯉꯁꯤ ꯏꯁꯥꯡ ꯁꯥꯡꯉꯤꯅꯦ꯫ ꯑꯩꯒꯤ ꯐꯣꯟ ꯁꯛꯇꯥꯁꯤꯒ ꯏꯁꯇꯣꯔꯦꯖ ꯈꯔ ꯈꯜꯂꯣ꯫ ꯍꯣꯏ, ꯍꯣꯏ, ꯍꯣꯏ꯫ ꯃꯌꯥꯝ ꯑꯃ ꯀꯦꯃꯦꯔꯥꯁꯦ꯫ ꯑꯩꯒꯤ ꯐꯣꯟꯁꯦ ꯅꯣꯡꯃ ꯃꯌꯥꯝꯗ ꯂꯤꯕꯤꯌꯨ ꯍꯥꯏꯗꯤ꯫ ꯃꯥꯁꯦ ꯀꯩꯅꯣꯅꯦ, ꯀꯦꯃꯦꯔꯥꯁꯦ ꯂꯩꯕꯒꯤ ꯄꯩꯁꯥꯁꯦ꯫ ꯏꯀꯨꯏ ꯀꯨꯏꯗꯕꯤꯗ ꯃꯥ ꯈꯔ ꯂꯩ ꯑꯃ ꯈꯨꯜꯂꯅꯤ ꯐꯣꯟ, ꯀꯩꯝ ꯈꯜꯂꯨꯔꯅꯨ꯫ ꯈꯨꯜꯂꯅꯤ, ꯈꯨꯜꯂꯅꯤ꯫ ꯃꯌꯥꯝꯗꯤ ꯁꯤꯅꯦꯃꯥ ꯐꯖꯩ ꯈꯣꯠꯇꯦ ꯍꯥꯏꯕꯀꯣ꯫ ꯐꯣꯟꯁꯤ ꯌꯥꯗ꯭ꯔꯕ꯫ ꯂꯥꯁ ꯕꯥꯏꯠꯁꯦ ꯇꯧꯔꯁꯤ, ꯀꯃꯥꯏꯅ ꯇꯧꯅꯣ? ꯉꯥꯏꯈꯣꯍꯦ꯫ ꯑꯃꯨꯛꯀ ꯇꯧꯒꯦ꯫ ꯉꯥꯏꯈꯣ, ꯁꯤ ꯀꯃꯥꯏ? ꯉꯥꯏꯈꯣ, ꯑꯃꯨꯛꯀ ꯇꯧꯁꯦꯕ꯫ ꯄꯥꯡ ꯄꯥꯡꯅ ꯆꯥ ꯇꯥꯕ ꯎꯄꯥꯏ ꯂꯩꯇꯦ꯫ ꯑꯗꯨ ꯐꯗꯤ ꯃꯄꯨ ꯁꯥꯔꯛꯄ꯫ ꯑꯩ ꯆꯥꯔꯤꯅꯤꯀꯣ꯫ ꯑꯩ ꯀꯅꯥꯏꯅꯣ ꯑꯗꯨ ꯑꯣꯏꯅ ꯇꯣꯡꯉꯦ꯫ ꯁ꯭ꯀꯦꯂꯤꯡꯒꯤꯗꯣ ꯑꯩꯅ꯫ ꯑꯩꯈꯣꯏ ꯑꯝꯇ ꯌꯥꯎꯗꯦ꯫ ꯕꯣꯕ, ꯅꯪ ꯁꯤ ꯀꯩꯒꯤ ꯑꯩꯅ ꯍꯦꯛ ꯇꯩꯊꯣꯛꯇꯕꯤ ꯊꯝꯃꯤꯁꯦ ꯅꯪꯅ? ꯇꯩꯊꯣꯛꯇꯤꯌꯦ, ꯃꯥꯒꯤ ꯇꯩꯊꯣꯛꯄꯤꯕꯅꯦ꯫ ꯌꯥꯔꯦ, ꯑꯩꯉꯣꯟꯗ ꯍꯥꯞꯆꯤꯜꯂꯛꯑꯅꯨ꯫ ꯑꯩ ꯅꯪꯅ ꯑꯩꯉꯣꯟꯗ ꯁꯤꯡꯖꯨ ꯇꯞ ꯇꯥꯏ ꯍꯥꯞꯆꯤꯜꯂꯛꯄ ꯌꯥꯕ꯭ꯔꯥ? ꯑꯋꯥꯕꯗ ꯑꯋꯥꯕ ꯄꯤꯁꯜꯂꯛꯄꯤꯅꯤꯅꯦ꯫ ꯏꯁꯤꯡ ꯈꯤꯇ ꯊꯛꯀꯦꯍꯦ꯫ ꯁꯤꯡꯖꯨꯁꯦ꯫ ꯏꯁꯤꯡꯁꯦ ꯍꯨ ꯅꯠꯇꯦ, ꯈꯤꯇꯪ ꯊꯛꯍꯧꯒꯦꯍꯦ꯫ ꯁꯤꯡꯖꯨꯁꯦ ꯆꯥꯊꯣꯛꯑꯣꯍꯦ꯫ ꯎꯁꯥ꯫ ꯑꯩ ꯇꯞ ꯇꯥꯏ ꯆꯥꯔꯦ ꯉꯁꯥꯏꯗꯒꯤ ꯌꯦꯡꯉꯣ꯫ ꯅꯣꯏ ꯌꯥꯝ ꯃꯣꯠꯅ ꯆꯥꯏ ꯍꯥꯏꯔꯛꯀꯗꯣꯏꯅꯦ꯫ ꯈꯔꯗꯤ ꯉꯁꯤꯗꯤ ꯈꯔꯗꯤ ꯆꯥꯏꯔꯅꯤ, ꯍꯥꯏꯕꯗꯤ ꯃꯤ ꯌꯥꯝꯕꯅꯤꯅꯀꯣ꯫ ꯁꯟ ꯌꯥꯎꯕꯅꯤꯅ꯫ ꯁꯟ ꯌꯥꯎꯕꯅꯤꯅ꯫ ꯃꯣ ꯌꯥꯎꯔꯕꯅꯤꯅ꯫ ꯂꯥꯁ ꯕꯥꯏꯠ ꯇꯧꯁꯜꯂꯁꯤꯁꯦ꯫ ꯂꯩꯅꯔꯤꯕꯣ? ꯂꯥꯁ ꯕꯥꯏꯠꯅꯦ ꯊꯝꯃꯤꯁꯦ꯫ ꯌꯥꯔꯦ, ꯑꯩꯉꯣꯟꯗ ꯈꯥꯏꯔꯛꯑꯅꯨ꯫ ꯅꯪ ꯇꯧꯁꯜꯂꯣ ꯑꯗꯣ꯫ ꯁꯤꯡꯖꯨꯁꯤꯗꯤ꯫ ꯃꯁꯥ ꯅꯥꯜꯍꯟ꯫ ꯇꯞ ꯇꯞ ꯆꯥꯍꯧꯈꯤꯗꯣꯏꯅꯦ ꯁꯤ ꯆꯥꯛꯀꯤ ꯂꯥꯁ ꯕꯥꯏꯠ꯫ ꯃꯌꯥꯝ ꯃꯈꯣꯡ ꯂꯦꯝꯃꯦ, ꯃꯣꯏꯁꯦ ꯃꯈꯣꯡ ꯃꯤꯔꯥꯏꯕꯤꯕ ꯋꯥꯅꯤ꯫ ꯆꯤꯛꯈꯥꯏꯌꯣ꯫ ꯅꯪ ꯆꯤꯛꯑꯒꯦꯔꯥ? ꯑꯩ ꯆꯤꯛꯊꯒꯦ꯫ ꯃꯇꯣꯡ ꯆꯥꯎꯅ꯫ ꯉꯥꯅꯨꯁꯦ ꯀꯩꯅꯣꯅꯦꯕ꯫ ꯗꯥꯏꯔꯦꯛ ꯍꯣꯏ, ꯄꯣꯠꯁꯦ꯫ ꯂꯤꯕ ꯅꯠꯇꯕ꯫ ꯑꯦ, ꯉꯥꯅꯨ ꯊꯣꯠꯂꯦ ꯁꯤ ꯉꯥꯅꯨꯁꯤꯗꯤ꯫ ꯍꯥꯎꯋꯦ꯫ ꯍꯥꯇꯝꯅꯦꯕ꯫ ꯍꯥꯇꯝꯅꯦ꯫ ꯌꯥꯝ ꯅꯨꯡꯉꯥꯏꯕ ꯇꯥꯏꯃꯤꯡ ꯍꯥꯏꯇꯥꯔꯦ꯫ ꯁꯥꯏꯗꯦꯛꯄ ꯈꯣꯠꯇꯦꯛꯄꯗ, ꯄ꯭ꯔꯦꯛ ꯄ꯭ꯔꯦꯛ ꯁꯥꯏꯗꯦꯛꯄꯗ ꯅꯨꯡꯉꯥꯏꯕ꯫ ꯍꯦꯛ ꯂꯥꯎꯕꯤꯗꯣ꯫ ꯉꯁꯥꯏ ꯉꯧꯔꯤꯗꯨꯁꯨ ꯀꯨꯏꯗ꯭ꯔꯣ? ꯐꯖꯅ ꯉꯧꯋꯦ꯫ ꯃꯥꯒꯤ ꯀꯩꯅꯣ, ꯑꯩꯅ ꯅꯍꯥꯟ ꯆꯥꯕ ꯌꯦꯟꯗꯣ, ꯑꯗꯨꯗꯤ ꯀꯗꯥꯏ ꯆꯍꯤ 2-3 ꯁꯨꯕ ꯌꯦꯟꯅꯦꯕ꯫ ꯑꯣ꯫ ꯆꯥ ꯉꯝꯗꯕꯤꯅꯤ, ꯆꯤꯛ ꯉꯝꯕ ꯐꯩꯕꯨ ꯆꯤꯛ ꯉꯝꯗꯦ꯫ ꯃꯩꯇꯩ ꯌꯦꯟꯂꯥ? ꯅꯪ ꯑꯉꯥꯡ ꯑꯃ ꯆꯥꯕꯗꯣ? ꯑꯉꯥꯡꯅꯤ ꯍꯔꯥꯎ꯫ ꯆꯥꯁꯤ, ꯂꯥꯁ ꯕꯥꯏꯠ, ꯀꯝ ꯑꯣꯟ꯫ ꯁꯦ, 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 ꯄꯥꯏꯔꯣ꯫ ꯂꯥꯁ ꯕꯥꯏꯠ꯫ ꯁꯟꯒꯤ ꯃꯆꯤꯟꯖꯥꯛ ꯑꯝꯇ ꯍꯥꯞꯆꯤꯟꯒꯦ꯫ ꯑꯁ, ꯇꯧꯔꯦ ꯑꯃꯁꯦ꯫ ꯆꯦꯁ ꯇꯧꯖꯦ ꯍꯥꯏꯔꯣ? ꯆꯦꯁ ꯇꯧꯖꯦ, ꯍꯥꯏꯐꯦꯠꯇꯪ ꯅꯛꯁꯜꯂꯝꯁꯦ ꯀꯩꯅꯣ ꯁ꯭ꯋꯥꯏꯗ꯫ ꯆꯦꯁ ꯍꯥꯏꯗꯤ ꯃꯣꯏ ꯑꯁ, ꯌꯨ ꯊꯛꯄ ꯀꯥꯡꯕꯨꯅꯒ ꯍꯥꯏꯅꯕꯗꯨꯔꯣ ꯍꯥꯏꯁꯦ? ꯍꯦ! ꯖꯥꯏ ꯕꯪꯒ꯭ꯂꯥꯗꯦꯁ꯫ ꯅꯆꯤꯟꯗ ꯆꯨꯞꯄꯒ꯫ ꯃꯔꯨ ꯉꯥꯛꯇꯅꯦ꯫ ꯃꯔꯨ ꯆꯥꯅꯕ ꯉꯥꯛꯇꯅꯦ꯫ ꯑꯣ, ꯑꯩꯅ ꯈꯪꯗꯕ ꯃꯤ ꯍꯥꯏꯗꯤ ꯀꯣꯏꯁꯟ ꯇꯧꯕ ꯍꯥꯏꯇꯥꯔꯦ꯫ ꯅꯠꯇꯦ꯫ ꯂꯥꯁ ꯕꯥꯏꯠ ꯍꯥꯎꯕꯁꯤꯗꯤ ꯅꯥꯕ꯫ ꯗꯥꯛ ꯂꯧ ꯌꯩꯌꯦ꯫ ꯄꯛ ꯂꯧ ꯌꯩꯔꯛꯄ ꯋꯥꯅꯤꯗ꯫ ꯑꯁ, ꯈꯨꯅꯤꯡꯅ ꯊꯤꯜꯂꯦ꯫ ꯎꯄꯥꯏ ꯁꯨꯡꯂꯩ ꯂꯩꯇ꯭ꯔꯦ ꯉꯁꯤꯗꯤ꯫ ꯑꯩꯈꯣꯏ ꯆꯥꯛ ꯇꯣꯛꯄꯒꯤ ꯀꯩꯅꯣꯁꯦ ꯑꯩꯈꯣꯏ ꯁꯤꯗ ꯏꯌꯥꯝꯕ ꯑꯃ ꯂꯩꯌꯦꯕ, ꯑꯗꯨꯅ ꯂꯩꯅꯤ ꯆꯥꯛ ꯇꯣꯛꯄꯒꯤ ꯍꯩ ꯃꯍꯤꯒꯨꯝꯕ ꯈꯔ꯫ ꯁꯤ ꯆꯥꯕ ꯌꯥꯔꯦ꯫ ꯁꯤꯗ ꯏꯌꯥꯝꯕ ꯑꯃ ꯂꯩ, ꯃꯕꯨꯛ ꯃꯄꯥꯎ ꯌꯥꯝ ꯐꯕ꯫ ꯌꯥꯔꯕ? ꯑꯩꯈꯣꯏ ꯃꯃꯥꯡꯗ ꯃꯨꯛꯕꯥꯡ ꯇꯧꯕꯗꯁꯨ ꯌꯥꯎꯕꯗꯣ꯫ ꯃꯌꯥꯝꯅ ꯑꯍꯟ ꯑꯍꯟ ꯍꯥꯏꯕꯗꯣ꯫ ꯃꯃꯥꯏ ꯁꯛꯄ ꯏꯁꯩꯗꯣ ꯀꯩꯅꯣ? ꯃꯥꯒꯤ, ꯃꯥ ꯂꯩꯅꯤ ꯍꯩ ꯃꯍꯤꯗꯣ꯫ ꯃꯥꯖꯥ ꯑꯃꯒ ꯀꯣꯛ ꯑꯃꯒ꯫ ꯑꯗꯨ Thank you ꯑꯗꯨꯒꯤꯗꯃꯛꯇ꯫ ꯑꯗꯨꯔꯦ꯫ ꯆꯦꯟꯊꯣꯛꯈ꯭ꯔꯦ, ꯆꯦꯟꯊꯣꯛꯈ꯭ꯔꯦ꯫ ꯍꯩ ꯃꯍꯤ ꯂꯩꯅꯤ ꯍꯥꯏꯗꯣ ꯅꯣꯏ ꯇꯥꯍꯧꯗ꯭ꯔꯕꯣ? ꯇꯥꯍꯧꯋꯦ꯫ ꯇꯥꯍꯧꯋꯦ꯫ ꯃꯥꯖꯥ ꯑꯃ ꯀꯣꯛ ꯑꯃꯒ ꯂꯩꯅꯤ꯫ ꯉꯁꯤꯗꯤ ꯑꯩ ꯃꯍꯤ ꯃꯍꯤꯗ ꯑꯩ ꯇꯧꯔꯛꯇꯔꯒꯦ ꯀꯥꯏꯅ꯫ ꯏꯟꯖꯥꯡꯁꯦ ꯑꯩꯅ ꯊꯣꯡꯕꯤꯕ꯫ ꯁꯤꯡꯖꯨ ꯅꯪꯒꯤ? ꯈꯨꯠꯁꯤꯗꯤ ꯐꯖꯅ ꯄꯛꯑꯦ꯫ ꯅꯨꯃꯤꯠ ꯍꯦꯟꯗ꯭ꯔꯣ? ꯄꯥ꯫ ꯊꯨꯝ ꯈꯔ ꯌꯥꯎꯔꯗꯤ ꯑꯩꯗꯤ ꯌꯥꯝ ꯌꯥꯎꯈ꯭ꯔꯦ꯫ ꯁꯤ ꯈꯨꯆꯥꯁꯤ ꯀꯩꯅꯣꯝ ꯇꯧꯔꯦ꯫ ꯀꯣꯛ ꯀꯣꯛ ꯁꯥꯔꯒ꯫ ꯏꯇꯥꯎꯗꯣ ꯏꯁꯩ ꯃꯆꯥ ꯑꯃꯇꯪ ꯇꯧꯁꯜꯂꯝꯃꯣꯅꯦ꯫ ꯑꯅꯧꯕ ꯑꯃ ꯌꯥꯎꯕꯗꯤ ꯐꯖ ꯆꯥꯏ ꯍꯥꯏꯔ꯫ ꯑꯅꯧꯕ ꯑꯅꯤꯅꯦ꯫ ꯑꯗꯣ ꯏꯁꯩꯗꯣ ꯆꯥ ꯂꯣꯏꯈꯤꯒꯦ ꯍꯥꯏꯔꯣ? ꯏꯁꯩꯗꯣ ꯇꯞꯅ ꯁꯛꯁꯤ ꯀꯩꯅꯣ꯫ ꯇꯞꯅ ꯁꯛꯁꯤ꯫ ꯃꯈꯟ ꯈꯔ ꯆꯥꯎ꯫ ꯌꯥꯔꯦ, ꯃꯈꯟ꯫ ꯉꯁꯥꯏ ꯆꯥꯛ ꯆꯥꯏꯀꯥꯟꯗ ꯄꯨꯊꯣꯛꯇꯣꯏꯅꯦ꯫ ꯂꯣꯠꯁꯤꯜꯂ ꯊꯝꯃꯤꯁꯦ ꯍꯧꯖꯤꯛ꯫ ꯚꯥꯏ, ꯅꯣꯏ ꯂꯩꯔꯤꯁꯦ? ꯀꯥꯏ ꯂꯩꯕ? ꯅꯣꯏ ꯀꯥꯆꯤꯟꯗ ꯊꯝꯖꯤꯜꯂꯛꯀꯅꯤ꯫ ꯂꯣꯏꯈ꯭ꯔꯕ? ꯈꯠꯅꯕ ꯅꯠꯇꯦ, ꯇꯥꯟꯅꯕꯅꯤꯗ꯫ ꯑꯗꯨ ꯇꯥꯟꯅꯕ꯭ꯔꯣ ꯑꯗꯣ? ꯁꯤꯡꯖꯨꯁꯨ ꯁꯥꯒꯠꯂꯛꯄꯩ ꯇꯥꯏꯞꯇ꯫ ꯃꯊꯪꯗꯤ ꯂꯥꯛꯑꯅꯨ ꯍꯥꯏꯔꯛꯑꯅꯤ꯫ ꯆꯥꯃꯟꯈ꯭ꯔꯦ꯫ ꯅꯣꯏ ꯉꯥꯡꯕꯤꯕ ꯃꯤ ꯌꯥꯎꯔꯛꯑꯅꯤ꯫ ꯁꯣꯏ ꯉꯥꯡꯉꯛꯑꯅꯤ꯫ ꯃꯣꯏ ꯂꯩꯁꯅꯥꯅ ꯎꯔꯗꯤ, ꯃꯣꯏ ꯂꯩꯁꯅꯥ ꯎꯔꯗꯤ ꯁꯣꯏ ꯉꯥꯡꯉꯛꯑꯅꯤ꯫ ꯍꯥꯏꯔꯣꯏꯗ ꯃꯣꯏꯗꯤ꯫ ꯑꯩꯈꯣꯏ ꯈꯨꯕꯩ ꯚꯤꯗꯤꯑꯣ ꯂꯦꯞꯄꯣ ꯍꯥꯏꯔꯛꯄ ꯋꯥꯅꯤ꯫ ꯚꯥꯏ, ꯚꯤꯗꯤꯑꯣ ꯌꯥꯎꯖ ꯌꯥꯗꯦꯕꯀꯣ꯫ ꯉꯔꯥꯡ ꯆꯥꯕ ꯊꯛꯄꯗꯐꯥꯎꯗ ꯌꯦꯡꯁꯤꯟꯅꯔꯣꯏꯗ꯫ ꯚꯤꯗꯤꯑꯣ ꯌꯥꯎꯖ ꯌꯥꯗꯦ, ꯑꯗꯨꯒ ꯑꯁ, ꯊꯤꯡꯕ ꯑꯣꯏꯔꯦꯕ꯫ ꯆꯥꯁꯤ, ꯆꯥꯁꯤ, ꯑꯁ꯫ ꯃꯣꯔꯣꯛꯁꯦ ꯀꯩꯅꯣꯝ ꯇꯧꯔꯦ꯫ ꯑꯗꯨ ꯁꯤꯡꯖꯨ ꯌꯥꯗ꯭ꯔꯦ꯫ ꯁꯤꯒꯤ ꯑꯩꯈꯣꯏꯒꯤ ꯌꯥꯗ ꯆꯤꯡ ꯆꯤꯡ ꯂꯥꯎꯕ ꯑꯃ ꯂꯩꯗꯥꯏ ꯃꯣꯛꯁꯥꯗ, ꯈꯪꯕ꯭ꯔꯥ? ꯑꯗꯨ ꯇꯧꯋꯦ ꯍꯧꯖꯤꯛ꯫ ꯈꯪꯗꯦ, ꯑꯩꯗꯤ ꯑꯃꯨꯛꯐꯥꯎ ꯁꯥꯗ꯭ꯔꯤꯕꯅꯤꯅ꯫ ꯑꯃꯒꯁꯤꯗꯤ꯫ ꯀꯩꯅꯣ? ꯇꯥꯃꯣ ꯆꯥꯒꯦ, ꯋꯥ ꯁꯨꯡꯉꯥꯡ ꯉꯥꯡꯗꯦ꯫ ꯃꯔꯨ ꯁꯤꯃ꯫ ꯑꯁ, ꯁꯤꯡꯖꯨꯁꯦ ꯃꯥ ꯍꯣꯔꯦꯟ ꯉꯥꯡꯉꯛꯑꯅꯤ ꯈꯟꯕꯒꯤ ꯃꯊꯥ ꯁꯥꯕ ꯍꯧꯈ꯭ꯔꯦ ꯍꯧꯖꯤꯛ꯫ ꯇꯨꯃꯤꯟ ꯂꯩꯕ ꯃꯤꯁꯦ ꯌꯥꯝ ꯁꯥꯊꯤ ꯍꯥꯏꯕꯅꯤꯀꯣ꯫ ꯁꯥꯊꯤꯕꯅꯤ꯫ ꯃꯥ ꯐꯣꯀꯁꯅꯦ, ꯃꯥ ꯇꯧꯖꯔꯁꯨ ꯌꯥꯔꯦ꯫ ꯑꯩꯈꯣꯏ ꯆꯥꯐꯝ ꯊꯣꯛꯄ ꯆꯥꯁꯦ꯫ ꯑꯗꯨ ꯆꯠ ꯆꯠꯊꯣꯛꯑꯣ꯫ ꯑꯗꯨꯒ ꯏꯁꯩ ꯑꯃ ꯀꯥꯝꯊꯔꯝꯃꯣ꯫ ꯚꯥꯏꯔꯦꯜ ꯆꯠꯅꯕ꯫ ꯚꯥꯏꯔꯦꯜ ꯆꯠꯅꯕ ꯏꯁꯩ ꯑꯃꯇ ꯀꯥꯝꯊꯣꯛꯑꯝꯃꯣ꯫ ꯚꯥꯏꯔꯦꯜꯗꯤ ꯂꯥꯏꯔꯅ ꯃꯤ ꯊꯤ ꯉꯥꯡꯕꯗ꯫ ꯐꯖꯕꯩ ꯚꯥꯏꯔꯦꯜ ꯃꯥ ꯆꯠꯇꯣꯏꯁꯦ꯫ ꯃꯈꯣꯟ ꯌꯥꯝ ꯐꯖꯕꯅꯦꯕ꯫ ꯑꯩ ꯌꯥꯝ ꯅꯨꯡꯉꯥꯏꯖꯕ ꯍꯥꯏꯇꯥꯔꯦ꯫ ꯂꯥꯏꯔꯦꯟ ꯈꯣꯡ ꯃꯥꯟꯕꯅꯦ꯫ ꯀꯔꯤ? ꯑꯣꯛ ꯃꯈꯣꯡꯒꯤ ꯁꯨꯝ꯫ ꯌꯥꯔꯦ꯫ ꯊꯝꯖꯪꯉꯦ, ꯊꯝꯖꯪꯉꯦ꯫ ꯑꯍꯟ ꯋꯦꯠ ꯆꯤꯡꯗꯣꯏꯅꯤꯅ ꯃꯈꯣꯡ ꯁꯨꯞꯇꯣ ꯊꯛꯆꯜꯂꯣ꯫ ꯍꯦ, ꯍꯦ! ꯁꯤꯒꯤ ꯄꯣꯠꯁꯦ ꯑꯩꯅ ꯃꯈꯣꯡꯁꯦ ꯎꯗꯕꯤꯗ꯫ ꯃꯈꯣꯡꯁꯦ ꯑꯩ ꯆꯤꯛꯂꯛꯑꯒꯦ ꯁꯨꯝ꯫ ꯉꯁꯤ ꯚꯤꯗꯤꯑꯣꯗꯤ ꯈꯔ ꯁꯥꯡꯉꯅꯤ꯫ ꯈꯔ ꯁꯥꯡꯉꯦ꯫ ꯑꯩ ꯐꯖꯕꯅꯤ꯫ ꯑꯁ, ꯁꯤꯡꯖꯨꯁꯨ ꯃꯣꯔꯣꯛ ꯁꯥꯒꯠꯂꯛꯑꯦ ꯍꯧꯖꯤꯛꯇꯤ꯫ ꯑꯁ, ꯑꯍꯧꯕꯩꯗ ꯇꯨꯃꯤꯟ ꯇꯨꯃꯤꯟ ꯂꯩꯅ ꯆꯥꯕꯗꯣ꯫ ꯁꯤ ꯆꯤꯛꯄ ꯅꯠꯇꯦ, ꯈꯨꯠꯅꯅꯦ꯫ ꯀꯥꯏ, ꯍꯧꯖꯤꯛ ꯄꯨꯡ 1 ꯈꯨꯠꯅꯅꯦ꯫ ꯄꯨꯡ ꯀꯌꯥ ꯇꯥꯒꯦ? ꯁꯤꯁꯦ ꯑꯩ ꯆꯤꯛꯄ ꯇꯜꯂꯛꯑꯕ꯫ ꯍꯧꯖꯤꯛ ꯄꯨꯡ ꯀꯌꯥ ꯇꯥꯒꯦ? ꯈꯨꯠꯅ ꯁꯦꯠꯄ ꯉꯥꯛꯇꯅꯦ ꯀꯩꯅꯣ꯫ 2 ꯇꯥꯔꯦ? 2 ꯇꯥꯒꯗꯕ ꯃꯤꯅꯤꯠ 5 ꯋꯥꯠꯂꯤ꯫ ꯌꯦꯡꯉꯨ, ꯉꯁꯥꯏ ꯀꯩꯝ ꯆꯥꯕ ꯅꯠꯇꯦ, ꯌꯦꯡꯉꯨ꯫ ꯑꯩꯗꯤ ꯑꯌꯨꯛ ꯉꯟꯇꯥ ꯍꯧꯒꯠꯄ ꯍꯣꯏ, ꯉꯥꯅꯨꯁꯦ ꯄꯨꯡ 2ꯅꯤ ꯐꯨꯠꯂꯤꯗꯣ꯫ ꯑꯩ ꯂꯣꯏꯔꯦꯀꯣ, ꯁꯦꯠꯇꯨ꯫ ꯌꯥꯔꯦ꯫ ꯊꯤ ꯅꯥꯜꯂꯝ꯫ ꯏꯁꯤꯡ ꯈꯤꯇꯪ ꯊꯛꯇꯣꯛꯂꯣꯏꯗꯣ꯫ ꯑꯗꯨꯒ ꯀꯥꯝꯊꯔꯁꯦ꯫ ꯏꯁꯩ ꯅꯝꯅ ꯁꯛꯍꯟꯗꯧꯔꯤ꯫ ꯅꯪ ꯑꯃꯃꯝ ꯇꯧ ꯅꯝꯗꯣꯏꯁꯦ꯫ ꯑꯩꯗꯤ ꯏꯁꯩ ꯍꯩꯖꯗꯦꯀꯣ ꯅꯪ꯫ ꯀꯩ ꯍꯩꯕ ꯅꯪꯅ? ꯆꯥꯕ? ꯆꯥꯕ ꯁꯨꯝ ꯌꯥꯔꯦ꯫ ꯁꯟ ꯇꯥꯜꯂꯣ ꯅꯪ ꯑꯗꯨꯗꯤ꯫ ꯉꯥꯏꯈꯣ, ꯉꯥꯏꯈꯣ꯫ ꯅꯣꯏ ꯁꯨꯝ ꯁꯛꯂꯛꯑꯣ, ꯑꯩ ꯁꯨꯝ ꯃꯔꯨ ꯁꯨꯝ ꯇꯦꯡꯉꯛꯀꯦ꯫ ꯇꯦꯡꯉꯛꯀꯦ ꯇꯞꯅ꯫ ꯁꯟ ꯇꯥꯟꯅꯩꯁꯦ ꯍꯟꯁꯦ꯫ ꯀꯣꯕꯤ ꯄꯤꯖꯕꯒꯤ꯫ ꯁꯟꯁꯦ ꯅꯍꯥꯅꯦ ꯃꯥꯗꯤ꯫ ꯁꯟ ꯍꯔꯥꯎ꯫ ꯁꯛꯇꯣꯔꯛꯑꯣ, ꯁꯛꯇꯣꯔꯛꯑꯣ꯫ ꯏꯁꯩ ꯑꯃ ꯁꯛꯂꯛꯑꯣ ꯀꯩꯗꯧꯔꯦ? ꯑꯩꯅ ꯁꯨꯝ ꯃꯔꯨꯁꯦ ꯁꯨꯝ ꯆꯝꯃꯛꯀꯦꯕ꯫ ꯀꯩ ꯏꯁꯩ ꯁꯛꯑꯣ ꯍꯥꯏꯅꯣꯕ? ꯅꯪ ꯈ꯭ꯋꯥꯏ ꯄꯥꯝ, ꯅꯪ ꯈ꯭ꯋꯥꯏ ꯍꯩ꯫ ꯈꯪꯗꯦ ꯌꯥꯝ ꯐꯖꯕꯅꯦꯕ ꯃꯈꯣꯟ꯫ ꯏꯁ, ꯃꯈꯣꯟ ꯌꯥꯝ ꯐꯖꯕꯅꯤ ꯀꯥꯏ꯫ ꯌꯦꯡꯉꯣ ꯅꯪ ꯂꯥꯏꯔꯦꯟ ꯈꯣꯡ ꯃꯥꯜꯂꯤꯁꯦ ꯈꯣꯟꯖꯦꯜꯁꯦ ꯋꯥ ꯉꯥꯡꯕꯗ꯫ ꯑꯩ ꯁꯛꯂꯛꯀꯅꯨ꯫ ꯁꯛꯂꯛꯑꯣ ꯇꯧꯕꯗꯣ ꯈꯪꯗ꯭ꯔꯣ? ꯍꯥ? ꯑꯣ, ꯅꯪꯅ ꯁꯛꯄꯗꯣ ꯑꯩꯉꯣꯟꯗ ꯚꯤꯗꯤꯑꯣ ꯍꯜꯂꯛꯈꯤꯅꯤꯗꯣ꯫ ꯍꯜꯂꯛꯈꯤꯅꯤꯗꯣ꯫ ꯀꯥꯝꯊꯔꯣꯝꯗ꯫ ꯀꯔꯥꯝ ꯅꯣꯏ, ꯀꯔꯥꯝ ꯅꯣꯏ? ꯈꯔ ꯆꯪꯁꯤꯜꯂꯣꯁꯦ꯫ ꯉꯥꯏꯈꯣ, ꯆꯪꯁꯤꯜꯂꯛꯀꯦ ꯑꯗꯣ ꯏꯁꯩꯁꯦ꯫ ꯄꯣꯠꯁꯦ ꯏꯁꯩꯁꯦ ꯏꯌꯥ ꯌꯥꯔꯣꯏꯗꯧꯔꯦ꯫ ꯌꯦꯡꯉꯣ, ꯄꯥꯝꯕꯣꯝ ꯀꯩꯅꯣꯁꯨ꯫ ꯈꯨꯆꯥꯎꯗꯣ꯫ ꯈꯨꯠꯇꯤ ꯅꯦꯒ꯭ꯔꯣꯅꯤꯀꯣ꯫ ꯈꯨꯕꯣꯝꯃꯨꯛꯇꯣ꯫ ꯁꯦ, ꯀꯥꯝꯊꯔꯣ꯫ ꯃ꯭ꯌꯨꯖꯤꯛꯀꯨꯝꯕ ꯑꯃ ꯊꯥꯔꯗꯤ ꯑꯩꯈꯣꯏ ꯅꯨꯡꯉꯥꯏꯅ ꯁꯛ ꯌꯥꯕꯅꯦ꯫ ꯁꯦ, ꯃ꯭ꯌꯨꯖꯤꯛ ꯇꯧꯔꯒꯦꯁꯦ꯫ ꯇꯨꯡ, ꯃ꯭ꯌꯨꯖꯤꯛꯁꯦ ꯇꯨꯡ, ꯇꯨꯔꯨ ꯇꯨꯡ, ꯇꯨꯡ, ꯇꯨꯡ꯫ ꯁꯛꯂꯛꯑꯒꯦ꯫ ꯌꯥꯔꯦ꯫ ꯃꯌꯥꯝ ꯅꯥꯀꯣꯡ ꯁꯦꯡꯗꯣꯛꯅꯔꯦ꯫ ꯇꯥꯅꯤꯡꯗ꯭ꯔꯁꯨ ꯑꯗꯨꯝ ꯑꯩꯈꯣꯏ, ꯇꯥꯅꯤꯡꯗ꯭ꯔꯁꯨ ꯑꯗꯨꯝ ꯑꯩꯈꯣꯏ ꯏꯇꯥꯎ ꯁꯛꯑꯣ ꯍꯥꯏꯕꯅꯤꯅ ꯃꯥꯒꯤ ꯆꯦꯅꯦꯜꯅꯤꯅ ꯃꯌꯥꯝꯁꯨ ꯑꯗꯨꯝ ꯇꯥꯕꯤ ꯇꯥꯔꯦ, ꯎꯄꯥꯏ ꯂꯩꯇꯦ꯫ ꯀꯨꯅꯣꯛ꯫ ꯅꯠꯇ꯭ꯔꯣ? ꯍꯣꯏ꯫ ꯑꯩꯈꯣꯏ ꯗꯥ ꯃꯩ ꯈꯥꯡꯉꯥꯟꯒꯤ ꯏꯁꯩꯅꯤꯅ ꯑꯩꯅ ꯁꯨꯝ ꯌꯥꯝ ꯄꯥꯝꯖꯕꯒꯤ ꯁꯨꯝ ꯁꯛꯄꯅꯦꯕ ꯕꯤꯠꯇ꯫ ꯍꯩꯕꯗꯤ ꯅꯠꯇꯦ, ꯑꯗꯨꯒ ꯅꯪꯅ ꯁꯨꯝ ꯁꯣꯏꯈꯤꯕ ꯑꯃꯅꯤ ꯇꯥꯕꯗꯣ꯫ ꯑꯩ ꯅꯨꯡꯉꯥꯏꯕ ꯍꯥꯏꯇꯥꯔꯦ꯫ ꯀꯩꯀꯩ ꯇꯧꯁꯜꯂ ꯇꯥꯔꯨꯕ꯭ꯔꯥ ꯈꯪꯗꯦ ꯑꯩꯅ ꯁꯛꯏ ꯀꯥꯟꯗ꯫ ꯌꯥꯔꯦꯁꯦ, ꯁꯛꯂꯛꯑꯒꯦ ꯁꯨꯝ ꯅꯣꯛꯁꯦꯅ ꯇꯧꯕꯅꯦ꯫ ꯍꯜꯂꯛꯈꯤꯅꯤ ꯈꯜꯂꯤ ꯄꯪꯂ ꯑꯩꯒꯤ ꯊꯃꯣꯏꯅ ꯉꯥꯏꯔꯤ ꯅꯪꯕꯨ ꯃꯤꯀꯨꯞ ꯈꯨꯗꯤꯡ꯫ ꯂꯥꯛꯈꯤꯒꯅꯤ ꯅꯣꯡꯃ ꯅꯨꯡꯁꯤ ꯋꯥꯔꯤ ꯂꯤꯔꯅꯤ ꯐꯝꯂꯛꯈꯤꯅꯤ꯫ ꯁꯣꯏ ꯃꯥꯜꯂꯦ ꯏꯁꯩꯗꯣ꯫ ꯁꯣꯏ ꯃꯥꯜꯂꯦ꯫ ꯍꯥꯏꯗꯤ ꯐꯥꯗꯤ ꯐꯥꯗꯦ, ꯇꯥꯕ ꯅꯨꯡꯉꯥꯏꯕ ꯑꯃ꯫ ꯑꯗ ꯁꯣꯏꯔꯦꯕ꯫ ꯑꯃꯨꯛ ꯍꯜꯂꯨꯔꯒꯦ꯫ ꯅꯨꯡꯁꯤ ꯋꯥꯔꯤ ꯂꯤꯔꯅꯤ ꯍꯥꯏꯕꯅꯦꯕ꯫ ꯇꯝꯂꯛꯈꯤꯅꯤ꯫ ꯑꯗꯨ ꯁꯛꯂꯒꯦ ꯍꯥꯏꯔꯒ ꯑꯗꯨꯝ ꯁꯛꯂꯛꯀꯦ ꯇꯧꯋꯦ꯫ ꯃꯈꯥ ꯑꯃꯨꯛ ꯁꯛꯊꯔꯛꯑꯒꯦꯁꯦ꯫ ꯅꯨꯡꯁꯤ ꯅꯠꯇꯦ꯫ ꯃꯀꯣꯛꯇꯩ ꯁꯛꯑꯣ ꯍꯥꯏꯔꯣ? ꯃꯀꯣꯛꯇꯩ ꯁꯛꯂꯛꯑꯣꯕ꯫ ꯑꯣ꯫ ꯁꯤ ꯃꯇꯦꯛ ꯀꯛꯊꯠꯈ꯭ꯔ ꯂꯣꯏꯔꯦ ꯀꯩꯗꯧꯔꯒꯦ? ꯌꯥꯏ, ꯌꯥꯏ꯫ ꯑꯃꯨꯛꯀ ꯁꯛꯂꯛꯑꯒꯦꯁꯦ ꯐꯖꯅꯀꯣ꯫ ꯍꯜꯂꯛꯈꯤꯅꯤ ꯈꯜꯂꯤ ꯄꯪꯂ ꯑꯩꯒꯤ ꯊꯃꯣꯏꯅ ꯉꯥꯏꯔꯤ ꯅꯪꯕꯨ ꯃꯤꯀꯨꯞ ꯈꯨꯗꯤꯡ꯫ ꯂꯥꯛꯈꯤꯒꯅꯤ ꯅꯣꯡꯃ ꯅꯨꯡꯁꯤ ꯋꯥꯔꯤ ꯂꯤꯔꯅꯤ ꯇꯝꯂꯛꯈꯤꯅꯤ ꯅꯨꯡꯁꯤ ꯃꯄꯥꯎ ꯅꯪꯒꯤ ꯑꯩꯒꯤ ꯅꯨꯡꯁꯤ ꯋꯥꯁꯛ ꯀꯥꯎꯔꯕꯔ ꯍꯥꯏꯌꯨ꯫ ꯀꯔꯤꯒꯤꯅꯣ ꯋꯥꯍꯜꯂꯤꯕ ꯑꯉꯥꯎꯕ ꯊꯃꯣꯏꯕꯨ? ꯀꯔꯝꯕ ꯅꯨꯡꯁꯤꯒꯤ ꯆꯥꯡꯌꯦꯡꯅꯣ? ꯐꯖꯩ꯫ ꯑꯩꯒꯤ ꯊꯋꯥꯏꯒꯤ ꯊꯋꯥꯏ ꯑꯣꯏꯔꯤꯕꯤ, ꯂꯥꯛꯂꯣꯅꯦ ꯀꯣꯟꯖꯒꯦ ꯏꯊꯥꯅꯨꯡꯗ꯫ ꯂꯦꯞꯂꯔꯣ ꯂꯥꯛꯂꯣ ꯏꯃꯥꯡꯁꯤꯗ, ꯌꯦꯡꯖꯒꯦ ꯅꯨꯡꯁꯤꯕꯤ ꯃꯥꯏꯊꯣꯡꯗꯣ꯫ ꯅꯪꯒꯤ ꯑꯩꯒꯤ ꯅꯨꯡꯁꯤ ꯋꯥꯔꯤ ꯅꯤꯡꯁꯤꯡꯂꯤ ꯉꯁꯤꯁꯨ꯫ ꯀꯔꯝꯕ ꯅꯨꯡꯁꯤꯒꯤ ꯆꯥꯡꯌꯦꯡꯅꯣ? ꯍꯥꯏꯌꯨꯅꯦ ꯅꯪꯁꯨ ꯋꯥꯍꯩ ꯑꯃꯇꯪ, ꯀꯔꯤꯒꯤ ꯋꯥꯍꯜꯂꯤ ꯊꯃꯣꯏꯕꯨ? ꯍꯥꯏꯌꯨꯅꯦ ꯅꯪꯁꯨ ꯋꯥꯍꯩ ꯑꯃꯇꯪ, ꯀꯔꯤꯒꯤ ꯋꯥꯍꯜꯂꯤ ꯊꯃꯣꯏꯕꯨ? ꯂꯣꯏꯁꯜꯂꯁꯤꯔꯣ, ꯃꯈꯥ ꯇꯥꯈꯤꯁꯤꯔꯣ? ꯑꯃꯃꯨꯛ ꯁꯛꯎꯅꯦ꯫ ꯑꯃꯃꯨꯛ ꯆꯦꯟꯖ ꯇꯧꯁꯤꯅꯦ꯫ ꯆꯦꯟꯖ ꯇꯧꯁꯦꯕ꯫ ꯂꯥꯁ ꯑꯣꯏꯅ ꯑꯃꯇꯪ ꯁꯛꯑꯝꯃꯣ ꯑꯗꯨꯒ ꯚꯤꯗꯤꯑꯣꯁꯦ꯫ ꯃꯇꯦꯛ ꯑꯃꯇꯪ ꯁꯛ ꯌꯥꯕ꯭ꯔꯣ? ꯃꯇꯦꯛ ꯑꯃꯇꯪ꯫ ꯃꯇꯦꯛꯇ ꯑꯣꯏꯅ꯫ ꯀꯩꯅꯣꯅꯦ, ꯚꯤꯗꯤꯑꯣ ꯁꯥꯒꯅꯦꯕꯀꯣ, ꯃꯇꯦꯛ ꯑꯃꯇꯪ ꯁꯛꯑꯝꯃꯣ꯫ ꯏꯁꯩ ꯍꯩꯔꯝꯃꯣ꯫ ꯅꯪ ꯍꯥꯏꯔꯛꯑꯣꯅꯦ, ꯑꯩ ꯁꯛꯑꯒꯦꯅꯦ, ꯅꯪꯒꯤ ꯁꯨꯝ, ꯅꯪꯒꯤ ꯕꯤꯠꯇ ꯁꯛꯑꯒꯦꯕ꯫ ꯑꯩꯒꯤ ꯕꯤꯠꯇ? ꯈꯤꯇꯪ, ꯈꯤꯇꯪ꯫ ꯅꯪꯒꯤ ꯏꯁꯩ ꯑꯃ꯫ ꯋꯥꯏꯈꯨꯒꯤ ꯏꯁꯩ ꯁꯛꯂꯛꯑꯣꯅꯦ꯫ ꯋꯥꯏꯈꯨꯒꯤ꯫ ꯀꯔꯝꯕꯅꯣ ꯅꯪ ꯋꯥꯏꯈꯨꯒꯤꯁꯤꯅ? ꯋꯥꯏꯈꯨꯒꯤ ꯑꯃ꯫ ꯇꯥꯏꯕꯪ ꯂꯤꯁꯤꯡ ꯂꯤꯁꯤꯡ ꯊꯦꯡꯅꯩ, ꯑꯣꯏꯗꯦ ꯎꯗꯦ ꯃꯥꯟꯅꯕ ꯅꯪꯒ꯫ ꯌꯦꯡꯂꯨꯔꯤꯕ ꯃꯤꯠꯁꯤꯅ ꯄꯜ ꯃꯥꯡꯈꯤ ꯅꯪꯒꯤ ꯅꯐꯝꯗ ꯄꯨꯝꯕ꯫ ꯃꯥꯏꯊꯣꯡ ꯃꯁꯤꯡ ꯈꯪꯗ ꯎꯔꯦ, ꯂꯩꯇꯦ ꯄꯣꯛꯇꯦ ꯅꯪꯒꯨꯝꯕ ꯃꯁꯛ꯫ ꯌꯦꯡꯂꯔꯣꯏ ꯉꯝꯗꯦ ꯅꯪꯕꯨ ꯁꯨꯡꯀꯦ ꯀꯦꯗ ꯅꯤꯡꯊꯤꯖꯕꯤ, ꯅꯪꯁꯦ ꯑꯩꯒꯤ ꯀꯅꯥꯅꯣ? Thank you, thank you. ꯇꯥꯅꯤꯡꯗ꯭ꯔꯁꯨ ꯑꯩꯈꯣꯏ ꯏꯇꯥꯎ ꯕꯤꯠꯇ ꯇꯥꯕꯤꯔꯣ ꯍꯥꯏꯇꯥꯔꯦ꯫ ꯑꯩꯅ ꯍꯥꯏꯗ꯭ꯔꯣ, ꯄꯨꯔꯥ ꯑꯃꯨꯛ ꯃꯨꯛꯕꯥꯡ ꯍꯧꯔꯁꯦ꯫ ꯅꯠꯇꯦ꯫ ꯗꯤꯖꯟ, ꯈꯣꯟꯖꯦꯜꯗꯣ ꯗꯤꯖꯟ ꯑꯣꯛꯇꯣ ꯁꯥꯏꯂꯦꯟꯁꯔ ꯇꯠꯄꯒ ꯆꯞ ꯃꯥꯟꯅꯔꯕꯅꯦꯕ꯫ ꯃꯥꯟꯗꯦ, ꯃꯥꯟꯗꯦ꯫ ꯅꯠꯇꯦꯕ꯫ ꯑꯣꯀꯦ꯫ ꯅꯤꯡꯊꯤꯖꯕꯤ꯫ ꯑꯩꯈꯣꯏ ꯎꯁꯟꯁꯨ ꯑꯃꯁꯨ ꯁꯛꯍꯜꯂꯨ꯫ ꯅꯣ, ꯅꯣ, ꯂꯣꯏꯁꯤꯜꯂꯁꯦ꯫ ꯑꯁ, ꯌꯥꯗ꯭ꯔꯦꯕ꯫ ꯀꯣꯟꯅ ꯃꯥ ꯃꯇꯝ ꯌꯥꯝ ꯂꯩ ꯃꯥꯒꯤꯗꯤ꯫ ꯂꯩꯁꯅꯥꯁꯨ ꯁꯥꯎꯔꯅꯤ꯫ ꯃꯌꯥꯝ ꯑꯗꯨꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯜꯂꯒꯦ꯫ ꯑꯩꯈꯣꯏ ꯄꯛꯇꯕ ꯌꯥꯎꯔꯁꯨ ꯃꯌꯥꯝꯅ ꯂꯥꯟꯅ ꯈꯟꯕꯤꯒꯅꯨ꯫ ꯁꯨꯝ ꯑꯩꯈꯣꯏ ꯏꯇꯥꯎꯒꯤ ꯕꯤꯠꯇꯀꯣ, ꯑꯩꯈꯣꯏ ꯁꯨꯝ ꯖꯔꯅꯤ ꯆꯠꯂꯨꯕꯗꯣ ꯑꯗꯨꯒꯤ ꯆꯥꯛ ꯆꯔꯥ ꯑꯃ ꯁꯨꯝ ꯆꯥꯁꯦꯅ ꯋꯥꯔꯨꯔꯦꯕ ꯖꯔꯅꯤꯗꯣ ꯌꯥꯝꯅ꯫ ꯇꯧꯕꯅꯦ꯫ ꯍꯥꯏꯕꯗꯤ ꯑꯩꯈꯣꯏ ꯆꯥꯐꯝ ꯊꯛꯐꯝ ꯃꯊꯣꯡ ꯃꯔꯝ ꯃꯦꯟ ꯃꯥꯟ ꯑꯝꯇ ꯈꯪꯗꯦ, ꯈꯪꯗꯦ꯫ ꯀꯥꯏ ꯇꯟ ꯈꯔ ꯆꯥ꯫ ꯑꯥꯗ ꯁꯥ ꯃꯣꯏ ꯑꯩ ꯇꯁꯦꯡꯅ ꯍꯥꯏꯒꯦ, ꯑꯩ ꯆꯥꯛ ꯄꯨꯛ ꯊꯟꯅ ꯆꯥꯔꯛꯇꯦ, ꯋꯥ ꯂꯣꯏꯔꯦꯀꯣ꯫ ꯑꯩ ꯃꯌꯥꯡ ꯀꯪꯊꯔꯦ ꯃꯥ꯫ ꯄꯨꯔꯥ ꯕꯦꯔꯥ ꯀꯥꯔꯦ ꯑꯩ꯫ ꯑꯁ, ꯊꯤ 10 ꯁꯥꯟꯅꯕ ꯃꯤꯅꯦꯕ ꯃꯥꯁꯦ꯫ ꯆꯥꯛꯇꯤꯀꯣ ꯑꯩꯈꯣꯏꯗꯤ ꯄꯨꯔꯥ ꯆꯥꯛ ꯋꯥꯠꯄ ꯌꯥꯗꯕ ꯃꯤꯅꯦ ꯍꯥꯏꯇꯥꯔꯦ꯫ 100ꯀ 10 ꯁꯥꯟꯅꯕ ꯃꯤꯁꯦ 103 ꯂꯩꯔꯦ꯫ ꯑꯗꯣ ꯉꯁꯤꯗꯤ ꯄꯦꯜꯂꯦ ꯍꯥꯏꯇꯥꯔꯦ, ꯁꯨꯃꯥꯏꯅ ꯆꯥꯕꯁꯦ꯫ ꯆꯥꯛꯇꯤ ꯑꯗꯣ ꯃꯌꯥꯝꯅꯁꯨ ꯂꯥꯟꯅ ꯂꯧꯕꯤꯒꯅꯨ꯫ ꯑꯩꯈꯣꯏ ꯑꯗꯨꯝ ꯂꯣꯏꯁꯤꯟꯖꯔꯒꯦ ꯃꯇꯥꯡꯁꯤꯗ꯫ ꯆꯥꯛꯇꯤ ꯀꯥꯝꯗꯤ ꯀꯥꯝꯈꯠꯍꯧꯔꯤꯕꯅꯦꯕ꯫ ꯍꯣꯔꯦꯟ ꯆꯥꯅꯕ ꯑꯣꯏꯔꯣ ꯅꯨꯡꯗꯥꯡꯒꯤ꯫ ꯑꯩꯗꯤ ꯏꯁꯩꯀꯣ, ꯏꯁꯩ ꯁꯛꯄ ꯁꯨꯝ ꯇꯥꯕꯗ ꯆꯥꯕ ꯇꯨꯝꯉꯤꯕ꯫ ꯂꯣꯏꯔꯦ꯫ ꯑꯁ, ꯍꯩ ꯃꯍꯤ ꯂꯩꯗꯅꯕ ꯀꯗꯔꯁꯦ ꯑꯃꯨꯛ ꯍꯧꯔꯛꯑꯦ꯫ ꯍꯩ ꯃꯍꯤ ꯂꯩꯗꯅꯕ ꯀꯗꯔ꯫ ꯃꯌꯥꯝ ꯃꯇꯥꯡꯁꯤꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯗꯨꯅ ꯃꯇꯥꯡꯁꯤꯗ ꯉꯥꯛꯄꯤꯌꯨ꯫ ꯚꯤꯗꯤꯑꯣꯁꯤ ꯂꯣꯏꯁꯤꯟꯖꯔꯒꯦ꯫ ꯆꯥꯅꯕ ꯍꯣꯠꯅꯩ ꯀꯥꯏꯅ ꯀꯩꯝ ꯉꯥꯡꯍꯧꯗ꯭ꯔꯦ꯫ ꯀꯩꯝ ꯉꯥꯡꯍꯧꯗꯦ꯫ ꯑꯩꯈꯣꯏ ꯗꯥ ꯄꯩꯁꯤꯗꯤꯀꯣ꯫ ꯑꯩ ꯉꯥꯡꯍꯧ ꯍꯩꯇꯦ꯫ ꯉꯥꯡꯕ ꯍꯩꯇꯕꯩ ꯋꯥ ꯅꯠꯇꯕ꯫ ꯑꯩꯈꯣꯏ ꯃꯁꯥꯒꯤꯁꯨ ꯃꯥꯁꯦ꯫ ꯃꯥ ꯍꯩꯁꯦ ꯃꯁꯛ ꯐꯖꯕ ꯈꯛꯇꯅꯦꯕ꯫ ꯚꯤꯗꯤꯑꯣꯁꯦ ꯄꯨꯡ 1 ꯐꯥꯗꯧꯔꯦ, ꯑꯗꯨꯅ ꯑꯩꯈꯣꯏ ꯂꯣꯏꯁꯤꯟꯅꯕ ꯇꯧꯔꯒꯦ꯫ ꯃꯥ ꯁ꯭ꯇꯣꯔꯦꯖ ꯂꯣꯏ ꯆꯤꯜꯂꯅꯤ ꯂꯣ꯫ ꯂꯣꯏꯁꯤꯜꯂꯁꯤ꯫ ꯂꯣꯏꯁꯤꯜꯂꯁꯤ꯫